ꯄꯥꯏꯊꯤꯅ, "ꯀꯔꯤ? ꯅꯪꯕꯨ ꯇꯨꯁꯤꯜꯂꯒ ꯅꯁꯥꯁꯤꯗꯤ ꯀꯔꯤꯁꯨ ꯑꯁꯣꯛ ꯑꯄꯟꯗꯤ ꯌꯥꯎꯗ꯭ꯔꯤꯕꯁꯤꯗꯤ? ꯑꯗꯨꯒ ꯀꯔꯝꯅ ꯇꯥꯏꯕꯪ ꯋꯥꯈꯜ ꯃꯥꯡꯂꯤꯕꯅꯣꯅꯦ? ꯑꯇꯩ ꯑꯣꯏꯔꯝꯂꯣꯏꯗ, ꯅꯪꯅ ꯂꯝꯕꯤꯗ ꯆꯠꯄꯗ ꯍꯟꯅ ꯇꯨꯅ ꯌꯦꯡꯂꯨꯗꯕꯒꯤ ꯇꯨꯁꯟꯕ ꯁꯣꯏꯗꯅ ꯑꯣꯏꯔꯤꯅꯤ꯫" ꯄꯦꯂꯥꯅ, "ꯏꯕꯨꯡꯉꯣ, ꯏꯕꯨꯡꯉꯣ ꯂꯥꯔꯉꯝ, ꯅꯪꯕꯨ ꯑꯩꯈꯣꯏꯗ ꯆꯤꯟ ꯊꯤꯔꯤꯕ꯭ꯔꯅꯦ? ꯑꯁꯦꯡꯕꯗꯨ ꯍꯥꯏꯌꯨꯗꯅ, ꯅꯪꯅ ꯍꯥꯏꯔꯤꯕꯁꯤ ꯑꯩꯗꯤ ꯊꯥꯖꯕ ꯉꯝꯗꯦ꯫" ꯂꯥꯔꯉꯝꯅ, "ꯏꯅꯦ, ꯄꯥꯏꯇꯦ, ꯑꯩ ꯑꯁꯦꯡꯕꯅꯤ ꯍꯥꯏꯖꯔꯤꯕꯁꯤ꯫ ꯇꯨꯡꯂꯣꯝꯗꯒꯤ ꯀꯅꯥꯒꯨꯝꯕ ꯑꯃꯅ ꯏꯜꯂꯛꯄꯒꯨꯝꯅ꯫ ꯊꯥꯖꯗ꯭ꯔꯒꯅ ꯑꯩ ꯀꯩꯗꯧꯖꯧ ꯍꯥꯏꯕꯅꯣ?" ꯄꯥꯏꯇꯦꯅ, "ꯐꯔꯦ, ꯑꯗꯨꯗꯤ ꯅꯪ ꯌꯨꯝ ꯐꯥꯎꯕ ꯊꯤꯜꯂꯣꯔꯥ? ꯅꯪ ꯅꯊꯟꯅ ꯆꯠꯄ ꯉꯝꯒꯗ꯭ꯔꯥ? ꯅꯀꯣꯛꯇꯨꯗꯤ ꯉꯥꯎꯕ ꯐꯔꯕ꯭ꯔꯥ?" ꯂꯥꯔꯉꯝꯅ, "ꯐꯔꯦ, ꯑꯩ ꯆꯠꯆꯈ꯭ꯔꯒꯦ꯫ ꯑꯗꯨꯗꯤ ꯑꯩ ꯌꯧꯔꯒꯦꯀꯣ꯫" ꯄꯔꯞ ꯄꯔꯞ ꯊꯣꯛꯈ꯭ꯔꯦ꯫ ꯂꯥꯔꯉꯝ ꯑꯗꯨ ꯃꯍꯥꯛꯅ ꯍꯦꯛ ꯊꯣꯛꯈꯤꯕꯒ ꯃꯍꯥꯛꯀꯤ ꯇꯨꯡ ꯑꯗꯣꯝꯗ ꯅꯨꯡꯁꯤꯠꯀꯨꯝꯕ ꯎꯔꯨ ꯎꯔꯨ ꯂꯩꯅ ꯂꯩꯕꯥꯛ ꯑꯗꯨꯗ ꯏꯟꯅꯈꯤꯕꯗꯣ ꯄꯥꯏꯇꯦꯒꯤ ꯃꯃꯤꯠꯇ ꯎꯏ꯫ "ꯏ, ꯑꯣ, ꯃꯁꯤꯗꯤ ꯀꯔꯤꯒꯨꯝꯕ ꯑꯃ ꯇꯧꯔꯦꯗꯅ꯫ ꯏꯃꯥ, ꯌꯦꯡꯉꯨ, ꯂꯥꯔꯉꯝꯅ ꯑꯩꯈꯣꯏꯒꯤ ꯁꯨꯃꯥꯡ ꯃꯇꯣꯜ ꯑꯁꯤ ꯂꯥꯟꯊꯣꯛꯈꯤꯕꯒ ꯃꯍꯥꯛꯀꯤ ꯇꯨꯡ ꯑꯁꯣꯝꯗ ꯅꯨꯡꯁꯤꯠ ꯑꯣꯏ ꯀꯩ ꯑꯣꯏ ꯎꯔꯨ ꯎꯔꯨ ꯂꯩ ꯅꯥꯄꯤ ꯁꯤꯡꯅꯥꯡꯁꯤꯡ ꯑꯁꯤ ꯂꯩꯔ ꯂꯩꯔꯒ ꯄꯨꯔꯤꯕꯁꯤ ꯎꯔꯕ꯭ꯔꯥ ꯏꯃꯥ?" ꯃꯃꯥ ꯄꯦꯂꯥꯗꯨꯁꯨ ꯎꯔꯤꯕꯅꯤ꯫ ꯃꯌꯥ ꯀꯥꯈꯩ ꯌꯦꯡꯉꯤ꯫ ꯃꯇꯝ ꯑꯁꯤꯃꯛꯇꯗ ꯑꯃꯔꯣꯝꯗꯅ ꯄꯥꯎꯊꯥꯃꯩ ꯑꯗꯣ ꯌꯨꯝꯈꯣꯡ ꯁꯥꯡꯕꯤꯗꯨꯒꯤ ꯃꯊꯛꯇ ꯄꯥꯂꯤ ꯅꯥꯏꯅ ꯃꯍꯥꯛꯁꯨ ꯈꯨꯜ ꯑꯁꯤꯒꯤ ꯑꯀꯣꯏꯕꯗ ꯀꯔꯤ ꯀꯔꯤ ꯊꯣꯛꯂꯤꯒꯦ ꯍꯥꯏꯕꯗꯣ ꯌꯦꯡꯗꯨꯅ ꯂꯩꯔꯤꯕꯅꯤ꯫ ꯉꯁꯥꯏ ꯃꯍꯥꯛꯅ ꯑꯁꯨꯝ ꯌꯦꯡꯂꯛꯄꯗ ꯂꯝꯕꯤꯗ ꯂꯥꯔꯉꯝꯅ ꯆꯠꯂꯝꯕꯗꯒꯤ ꯀꯅꯥꯒꯨꯝꯕ ꯑꯃꯅ ꯏꯜꯂꯛꯄꯒꯨꯝꯅ ꯂꯩꯃꯥꯏꯗ ꯎꯞꯁꯤꯜꯂꯒ ꯇꯨꯈꯤꯕꯗꯣ ꯃꯍꯥꯛ ꯎꯍꯧꯏ꯫ ꯍꯧꯖꯤꯛ ꯐꯥꯎ ꯋꯥꯈꯜ ꯑꯗꯨ ꯈꯟꯗꯨꯅ ꯂꯩꯔꯤ꯫ ꯑꯃꯨꯛ ꯌꯦꯡꯕꯗ ꯂꯥꯔꯉꯝ ꯑꯗꯨ ꯄꯥꯏꯇꯦ ꯍꯣꯏꯒꯤ ꯃꯌꯨꯝꯗꯒꯤ ꯊꯣꯛꯂꯛꯄꯗꯣ ꯃꯗꯨ ꯐꯥꯎꯏ꯫ ꯋꯥꯈꯜꯗꯁꯨ ꯑꯁꯨꯝꯅ ꯑꯃꯨꯛ ꯈꯜꯂꯤ, "ꯂꯥꯔꯉꯝꯁꯤꯕꯨ ꯍꯤꯗꯥꯛꯀ ꯉꯥꯎꯔꯕ ꯖꯥꯠꯂꯥ? ꯃꯍꯥꯛꯅ ꯉꯁꯥꯏ ꯇꯧꯈ꯭ꯔꯤꯕꯗꯨꯕꯨ? ꯑꯗꯨꯗꯤ ꯏꯇꯥꯎ, ꯅꯈꯣꯏ ꯑꯅꯤ ꯑꯃꯨꯛ ꯌꯦꯡꯍꯧꯔꯣꯀꯣ꯫ ꯑꯩ ꯇꯥꯗ ꯀꯥꯔꯣꯡꯒꯤ ꯃꯌꯨꯝꯗ ꯑꯃꯨꯛꯇ ꯆꯠꯂꯨꯈꯤꯒꯦ꯫" ꯄꯔꯞ ꯄꯔꯞ ꯀꯨꯝꯊꯈ꯭ꯔꯦ꯫ ꯀꯥꯔꯣꯡꯒꯤ ꯃꯌꯨꯝ ꯇꯝꯅ ꯆꯦꯟꯈꯤꯔꯝꯃꯤ ꯄꯥꯎꯊꯥꯃꯩ ꯑꯗꯣ꯫ ꯀꯥꯔꯣꯡꯗꯤ ꯑꯁꯣꯝꯅ ꯃꯆꯥꯅꯨꯄꯤꯒꯤ ꯃꯅꯥꯛꯇ ꯋꯥꯈꯜ ꯃꯣꯟ ꯃꯣꯟ ꯈꯜꯂꯒ ꯐꯝꯗꯨꯅ ꯂꯩꯖꯔꯤ꯫ ꯄꯥꯎꯊꯥꯃꯩꯅ ꯃꯄꯥꯟꯂꯣꯝꯗꯒꯤ ꯀꯧꯔꯛꯏ, "ꯇꯥꯗ ꯀꯥꯔꯣꯡ, ꯂꯩꯔꯕꯗꯤ ꯑꯃꯨꯛꯇ ꯊꯣꯛꯄꯤꯔꯛꯎ, ꯑꯩ ꯂꯥꯛꯆꯔꯤ꯫" ꯀꯥꯔꯣꯡ ꯑꯗꯨ ꯆꯦꯟꯊꯣꯔꯛꯑꯝꯃꯤ꯫ "ꯀꯔꯤ ꯂꯩꯔꯦ ꯄꯧꯊꯥꯃꯩ, ꯅꯍꯥꯛꯅ ꯂꯥꯛꯄꯗꯤ?" "ꯇꯥꯗ, ꯍꯧꯖꯤꯛꯃꯛ ꯀꯩꯅꯣ, ꯊꯥꯏꯃꯩ ꯍꯣꯏꯒꯤ ꯃꯌꯨꯝꯗ ꯑꯃꯨꯛꯇ ꯆꯠꯂꯨꯁꯤ꯫ ꯏꯅꯦ ꯊꯥꯏꯃꯩ ꯍꯣꯏꯒꯤ ꯃꯌꯨꯝꯗ꯫" "ꯀꯔꯤꯕꯨ ꯂꯩꯔꯒꯦꯅꯦ? ꯅꯍꯥꯛꯅ ꯆꯠꯁꯦ ꯍꯥꯏꯔꯤꯕꯁꯤꯕꯣ? ꯆꯠꯄꯨꯗꯤ ꯆꯠꯂꯁꯤ꯫" "ꯂꯥꯔꯉꯝꯗꯣ, ꯃꯍꯥꯛꯀꯤ ꯃꯐꯝꯗ ꯀꯔꯤꯒꯨꯝꯕ ꯑꯉꯛꯄ ꯑꯃ ꯊꯣꯛꯈ꯭ꯔꯦ꯫ ꯃꯗꯨ ꯑꯃꯨꯛꯇ ꯍꯪꯂꯨꯁꯤ꯫" ꯃꯈꯣꯏ ꯑꯅꯤꯃꯛꯇꯨ ꯊꯥꯏꯃꯩꯒꯤ ꯃꯌꯨꯝ ꯇꯝꯅ ꯂꯥꯛꯑꯝꯃꯤ꯫ ꯑꯗꯨꯒ ꯂꯥꯔꯉꯝꯒꯤ ꯃꯐꯝꯗ ꯊꯣꯛꯈꯤꯕꯁꯤꯡ ꯑꯗꯨ ꯃꯌꯦꯛ ꯁꯦꯡꯅ ꯂꯣꯏꯅꯃꯛ ꯈꯪꯂꯤ꯫ ꯀꯥꯔꯣꯡ ꯑꯗꯨꯁꯨ ꯋꯥꯈꯜ ꯖꯥꯠ ꯖꯥꯠꯅꯤ ꯈꯜꯂꯤꯕꯁꯤ꯫ ꯍꯟꯗꯛ ꯃꯔꯛ ꯈꯨꯜ ꯑꯁꯤꯗ ꯊꯣꯛꯂꯤꯕꯁꯤ ꯇꯤꯟꯃꯨ ꯂꯩꯃꯨ ꯀꯌꯥ ꯃꯊꯤ ꯐꯣꯡꯕꯗꯒꯤ ꯑꯌꯨꯛ ꯅꯨꯡꯊꯤꯜꯒꯤ ꯃꯇꯝꯗ ꯐꯥꯎꯕ ꯃꯤ ꯁꯣꯛꯄ ꯍꯧꯔꯤ ꯍꯥꯏꯕꯁꯤ ꯈꯟꯖꯔꯛꯂꯝꯃꯤ꯫ ꯀꯥꯔꯣꯡꯅ, "ꯏꯕꯨꯡꯉꯣ ꯂꯥꯔꯉꯝ, ꯑꯩꯅ ꯈꯪꯕ ꯑꯃ ꯂꯩꯔꯤ꯫ ꯅꯈꯣꯏ ꯌꯨꯝꯗꯒꯤ ꯃꯄꯥꯜ ꯊꯣꯛꯄ ꯌꯥꯗꯦꯀꯣ꯫ ꯍꯟꯗꯛ ꯅꯣꯡ ꯅꯤꯅꯤ ꯑꯁꯤ ꯈꯨꯜ ꯑꯁꯤ ꯀꯩꯅꯣꯝꯃ ꯇꯧꯒꯗꯧꯔꯤ꯫ ꯈꯪꯗ꯭ꯔꯦꯗ, ꯑꯃꯒꯤ ꯃꯊꯪꯗ ꯑꯃ ꯍꯦꯛꯇꯃꯛ ꯇꯧꯔꯛꯄꯁꯤꯗ ꯑꯩꯗꯤ ꯀꯣꯛꯄꯨ ꯉꯥꯎꯔꯤ꯫" ꯊꯥꯏꯃꯩꯅ, "ꯏꯕꯨꯡꯉꯣ, ꯅꯍꯥꯛ ꯂꯩꯔꯝꯗ꯭ꯔꯕꯗꯤ ꯈꯨꯜ ꯑꯁꯤ ꯀꯔꯤ ꯑꯣꯏꯔꯝꯒꯅꯤ? ꯅꯍꯥꯟꯅ ꯎꯠꯀꯨꯝꯅ ꯇꯨꯝꯂꯝꯕ ꯌꯥꯔꯤ꯫ ꯇꯧꯔꯤꯕ ꯊꯣꯛꯂꯤꯕ ꯐꯠꯇꯕ ꯊꯧꯗꯣꯛ ꯃꯌꯥꯝ ꯑꯁꯤ꯫" ꯄꯧꯊꯥꯃꯩꯅ, "ꯑꯗꯨꯗꯤ ꯀꯔꯤꯁꯨ ꯊꯣꯏꯗꯣꯛꯄꯗꯤ ꯇꯧꯗ꯭ꯔꯕ꯭ꯔꯥ, ꯏꯕꯨꯡꯉꯣ ꯂꯥꯔꯉꯝ?" "ꯀꯩꯁꯨ ꯇꯧꯗ꯭ꯔꯤ꯫ ꯀꯣꯛꯇꯤ ꯍꯧꯖꯤꯛ ꯑꯃꯨꯛ ꯈꯔ ꯈꯔ ꯉꯥꯎꯔꯝꯕꯅꯤ ꯌꯨꯝ ꯍꯦꯛ ꯌꯧꯔꯛꯄꯒ꯫ ꯑꯗꯨꯕꯨ ꯑꯃꯨꯛ ꯐꯈ꯭ꯔꯦ ꯇꯥꯗ ꯍꯣꯏ ꯂꯥꯛꯄꯗꯒꯤ꯫" "ꯑꯣ, ꯐꯔꯦ ꯐꯔꯦ ꯏꯕꯨꯡꯉꯣ, ꯑꯗꯨꯗꯤ ꯑꯩꯈꯣꯏ ꯌꯧꯔꯒꯦ꯫ ꯀꯔꯤꯒꯨꯝꯕ ꯅꯁꯥꯗꯨ ꯅꯨꯡꯉꯥꯏꯇ꯭ꯔꯕꯗꯤ ꯑꯩꯈꯣꯏꯗ ꯄꯥꯎ ꯄꯤꯔꯛꯎꯀꯣ꯫ ꯆꯠꯂꯦ ꯆꯠꯂꯦ꯫" ꯀꯥꯔꯣꯡꯒ ꯃꯈꯣꯏ ꯑꯅꯤꯗꯨ ꯆꯠꯈ꯭ꯔꯦ꯫ ꯀꯥꯔꯣꯡꯗꯤ ꯍꯥꯏꯐꯝ ꯇꯧꯐꯝ ꯈꯪꯖꯗꯦ ꯃꯁꯥ ꯑꯁꯤꯅ꯫ ꯃꯍꯥꯛꯇꯤ ꯇꯁꯦꯡꯅꯃꯛ ꯀꯤꯔꯕꯅꯤ꯫ ꯁꯦꯟꯖꯤꯡꯒꯤ ꯀꯣꯟꯌꯥꯏꯗꯣ ꯑꯃꯨꯛ ꯍꯟꯅ ꯈꯨꯜꯒꯤ ꯈꯨꯟꯖꯤꯜ ꯑꯗꯣꯝꯗ ꯃꯐꯝ ꯆꯥꯕ ꯑꯃ ꯌꯦꯡꯂꯒ ꯂꯩꯔꯣꯜꯅꯨꯡꯗ ꯐꯨꯝꯈ꯭ꯔꯁꯤꯔꯥ ꯍꯥꯏꯕ ꯐꯥꯎꯕ ꯈꯜꯂꯛꯂꯝꯃꯤ꯫ ꯃꯌꯨꯝꯗ ꯑꯗꯨꯃꯛ ꯋꯥꯈꯜ ꯈꯟꯅ ꯈꯟꯅ ꯂꯥꯛꯏ꯫ ꯃꯥꯡꯒꯣꯜ ꯑꯗꯨꯗ ꯃꯆꯥꯅꯨꯄꯤ ꯑꯕꯤꯁꯦꯛ ꯉꯁꯥꯏ ꯐꯃꯨꯡꯗ ꯂꯩꯍꯧꯕꯗꯣ ꯐꯝꯃꯒ ꯂꯩꯔꯝꯃꯤ꯫ ꯁꯤꯝꯂꯥꯗꯤ ꯎꯗꯦ꯫ ꯀꯥꯔꯣꯡꯅ, "ꯕꯦꯝꯃ, ꯅꯃꯥꯗꯤ ꯀꯗꯥꯏ ꯆꯠꯈ꯭ꯔꯕ?" ꯑꯉꯥꯡ ꯃꯆꯥ ꯄꯤꯁꯅꯥ ꯑꯗꯨꯅ, "ꯏꯄꯥ, ꯏꯃꯥꯗꯨ ꯏꯃꯨꯡꯗ ꯂꯩꯔꯝꯒꯅꯤꯌꯦ, ꯀꯧꯔꯒ ꯌꯦꯡꯉꯨ꯫ ꯑꯩꯁꯨ ꯈꯪꯗꯦ, ꯑꯩꯁꯨ ꯐꯃꯨꯡꯗꯒꯤ ꯍꯧꯒꯠꯂꯒ ꯃꯥꯡꯒꯣꯜ ꯑꯁꯤꯗ ꯐꯝꯂꯤꯕꯁꯤꯅꯤ꯫" "ꯁꯤꯝꯂꯥ, ꯅꯪꯕꯨ ꯇꯥꯕ꯭ꯔꯥ? ꯑꯃꯨꯛꯇ ꯊꯣꯛꯂꯛꯎꯅꯦ꯫" ꯍꯟꯖꯤꯟ ꯍꯟꯖꯤꯟ ꯀꯧꯏ, ꯑꯗꯨꯕꯨ ꯇꯥꯗꯦ꯫ ꯏꯃꯨꯡꯗ ꯆꯪꯂꯒ ꯌꯦꯡꯉꯤ, ꯁꯤꯝꯂꯥꯗꯨ ꯂꯩꯔꯝꯗꯦ꯫ ꯀꯗꯥꯏꯗ ꯆꯠꯈ꯭ꯔꯕꯖꯥꯠꯅꯣ ꯃꯗꯨꯒꯤ ꯅꯨꯄꯤꯗꯨꯅ? "ꯏꯕꯦꯝꯃ, ꯅꯪꯕꯨ ꯅꯃꯥꯗꯨ ꯀꯗꯥꯏꯗ ꯆꯠꯀꯅꯤ ꯍꯥꯏꯕꯗꯨ ꯍꯥꯏꯔꯝꯗꯕ꯭ꯔꯅꯤ?" ꯃꯆꯥꯅꯨꯄꯤ ꯑꯕꯤꯁꯅꯥꯗꯨ ꯈꯨꯝꯗꯦ꯫ ꯇꯨꯃꯤꯟꯅ ꯃꯥꯒꯤ ꯊꯣꯛꯄ ꯑꯃ ꯂꯩ꯫ "ꯁꯦ, ꯁꯦ, ꯁꯦ, ꯆꯪꯉꯣ, ꯆꯪꯉꯣ꯫ ꯏꯃꯨꯡ ꯑꯁꯤꯗ ꯐꯃꯨꯡ ꯑꯁꯤꯗ ꯇꯨꯃꯤꯟꯅ ꯍꯤꯞꯄꯨ ꯂꯥꯎ꯫ ꯅꯁꯥꯗꯨ ꯅꯨꯡꯉꯥꯏꯇꯕ ꯃꯥꯜꯂꯤ꯫ ꯃꯥꯏꯊꯣꯡ ꯑꯗꯨ ꯏꯁꯨꯛ ꯁꯨꯛꯂꯗꯅ꯫ ꯂꯥꯎꯅꯦ꯫" ꯃꯆꯥꯅꯨꯄꯤ ꯃꯈꯨꯠ ꯄꯥꯏꯗꯨꯅ ꯆꯤꯡꯁꯤꯜꯂꯤ꯫ ꯑꯗꯨꯕꯨ ꯆꯪꯁꯤ ꯌꯥꯗꯦ꯫ ꯃꯄꯥꯜꯗ ꯂꯩꯒꯦ, ꯅꯨꯡꯁꯤꯠ ꯑꯏꯪꯕ ꯐꯨꯍꯟꯒꯦ ꯍꯥꯏꯗꯨꯅ ꯀꯥꯔꯣꯡꯅ ꯅꯝꯐꯨꯗ ꯌꯥꯗꯕꯗꯒꯤ ꯃꯆꯥꯅꯨꯄꯤꯗꯨ ꯊꯥꯡꯖꯤꯜꯂꯛꯏ꯫ ꯐꯃꯨꯡ ꯑꯗꯨꯗ ꯍꯤꯞꯄꯟꯈ꯭ꯔꯦ꯫ ꯁꯤꯝꯂꯥꯗꯨ ꯀꯣꯏꯀꯧ ꯀꯧꯏ꯫ ꯂꯩꯇꯦ꯫ ꯃꯅꯤꯡ ꯃꯌꯥꯗ ꯊꯣꯛꯇꯨꯅ ꯌꯦꯡꯉꯛꯏ꯫ ꯑꯗꯨꯕꯨ ꯁꯤꯝꯂꯥ ꯑꯗꯨꯗꯤ ꯃꯅꯤꯡꯒꯤ ꯋꯥꯈꯣꯡ ꯑꯔꯣꯝꯗ ꯁꯤꯡ ꯑꯀꯪꯕ ꯈꯔ ꯊꯦꯛꯑꯒ ꯂꯩꯔꯝꯃꯤ꯫ ꯀꯥꯔꯣꯡꯅ, "ꯁꯤꯝꯂꯥ, ꯅꯪꯗꯤ ꯀꯩꯗꯧꯔꯤꯕ? ꯑꯩꯅ ꯁꯣꯝꯗ ꯀꯣꯏꯀꯧ ꯀꯧꯏ꯫" ꯁꯤꯝꯂꯥꯅ, "ꯑꯣ, ꯁꯤꯡ ꯂꯩꯇꯗꯅ ꯁꯤꯡ ꯈꯔ ꯊꯦꯛꯑꯝꯕꯅꯤ꯫ ꯑꯩꯈꯣꯏꯒꯤ ꯂꯩꯔꯤꯕ ꯁꯤꯡꯁꯤꯡ ꯑꯗꯨ ꯃꯩ ꯆꯥꯛꯎ ꯌꯥꯗꯦ, ꯆꯣꯠꯂꯤꯕ꯭ꯔꯥ ꯈꯪꯗꯦ꯫ ꯑꯗꯨꯅ ꯁꯤꯡ ꯑꯀꯪꯕ ꯈꯔ ꯊꯦꯛꯂꯤꯕꯅꯤ ꯋꯥꯈꯣꯡꯁꯤꯗꯒꯤ꯫" ꯀꯥꯔꯣꯡꯅ, "ꯐꯔꯦ, ꯐꯔꯦ, ꯅꯪ ꯆꯪꯉꯨ ꯂꯥꯎ, ꯑꯉꯥꯡꯒ ꯂꯩꯔꯨ ꯂꯥꯎ, ꯑꯩ ꯁꯤꯡ ꯑꯗꯨ ꯊꯦꯛꯂꯒꯦ꯫ ꯂꯥꯎꯅꯦꯍꯦ ꯅꯪꯕꯣ꯫" "ꯌꯥꯔꯅꯤꯕ, ꯑꯩ ꯑꯗꯨꯃꯛ ꯊꯦꯛꯂꯒꯦꯕ꯫ ꯁꯤꯡꯁꯤꯡ ꯑꯁꯤ ꯉꯁꯤꯗꯤ ꯌꯥꯝꯅ ꯊꯦꯛꯅꯤꯡꯏ꯫ ꯎꯔꯕ꯭ꯔꯥ, ꯃꯔꯥꯡ ꯀꯥꯏꯅ ꯂꯩꯔꯤꯕꯁꯤ? ꯑꯩꯈꯣꯏ ꯑꯅꯤ ꯊꯦꯛꯑꯁꯤ ꯂꯥꯛꯑꯣ꯫" ꯀꯥꯔꯣꯡꯅ, "ꯅꯪ ꯁꯤꯃꯀꯣ꯫" ꯑꯉꯥꯡ ꯑꯗꯨꯅ ꯁꯨꯃꯪꯒꯣꯜꯗ ꯐꯝꯃꯒ ꯂꯩꯔꯝꯃꯤ꯫ "ꯅꯪꯕꯨ ꯀꯔꯤꯃꯠꯇ ꯈꯪꯗ꯭ꯔꯤꯕ ꯀꯔꯤꯒꯤꯅꯣ?" ꯁꯤꯝꯂꯥ ꯑꯗꯨꯗꯤ ꯃꯍꯥꯛꯀꯤ ꯊꯣꯛꯄ ꯁꯤꯡꯁꯤꯡ ꯑꯗꯨ ꯍꯔꯥꯎ ꯇꯌꯥꯝꯅ ꯊꯦꯛꯏ꯫ ꯃꯄꯨꯔꯣꯏꯕꯅ ꯍꯥꯏꯔꯤꯕꯗꯨ ꯈꯨꯝꯗꯦ꯫ "ꯀꯔꯤꯅꯣꯅꯦ ꯃꯁꯤ ꯅꯨꯄꯤꯁꯤꯕꯨ? ꯉꯥꯡꯕ ꯁꯛꯄꯁꯨ ꯈꯨꯝꯅꯤꯡꯒꯨꯝ ꯈꯨꯝꯅꯤꯡꯗꯒꯨꯝ꯫ ꯍꯣꯏ, ꯅꯉꯣꯟꯗꯅꯦ ꯑꯩꯅ ꯍꯥꯏꯔꯤꯕꯁꯤ꯫ ꯆꯩꯁꯤꯅ ꯅꯃꯤꯌꯥꯡꯗꯨꯗ ꯀꯟꯊꯔꯛꯎ ꯍꯥꯏꯕ꯭ꯔꯥ?" "ꯍꯣꯏꯕ, ꯏꯆꯥꯅꯨꯄꯤꯗꯨ ꯃꯁꯥꯗꯨ ꯀꯔꯤꯁꯨ ꯇꯧꯍꯧꯗ꯭ꯔꯕꯅꯤ, ꯃꯅꯤꯜꯒ ꯑꯃꯠꯇ ꯂꯩꯍꯧꯗ꯭ꯔꯕꯅꯤ꯫ ꯑꯗꯨꯗ ꯑꯩꯁꯨ ꯊꯣꯛꯂꯛꯂꯤꯕꯅꯤ ꯀꯩꯅꯣ꯫ ꯃꯄꯥꯜꯗ ꯐꯝꯁꯅꯨ, ꯊꯣꯡꯒꯥꯜꯗ ꯊꯣꯛꯇ꯭ꯔꯒ ꯂꯣꯏꯔꯦ꯫" "ꯃꯁꯤꯒꯤ ꯅꯨꯄꯤꯁꯤꯗꯤ ꯃꯑꯣꯡ ꯑꯃ ꯇꯧꯏꯅꯦ꯫ ꯍꯥꯏ, ꯅꯪꯕꯨ ꯀꯔꯤꯒ ꯆꯥꯔꯨꯔꯒꯦ ꯍꯥꯏꯕꯅꯤꯗ? ꯏꯀꯣꯝ ꯀꯣꯝꯊꯣꯛꯂꯤꯗꯨꯕꯣ? ꯑꯉꯥꯡ ꯑꯁꯤꯒꯤ ꯃꯅꯥꯛꯇ ꯑꯩꯅ ꯉꯥꯏꯍꯥꯛꯇ ꯂꯩꯗ ꯌꯦꯡꯁꯤꯟꯒꯗꯕꯅꯤ ꯍꯥꯏꯔꯤꯕ ꯅꯠꯇ꯭ꯔꯣ? ꯅꯪ ꯅꯆꯥꯅꯨꯄꯤꯒꯤ ꯃꯑꯣꯡꯗꯨ ꯈꯪꯂꯤꯕ ꯅꯠꯇ꯭ꯔꯥ? ꯃꯇꯥꯡ ꯃꯇꯝ ꯅꯥꯏꯕ ꯅꯠꯇꯦ, ꯍꯦꯛꯇꯃꯛ ꯑꯍꯧꯕ ꯅꯥꯏꯔꯛꯀꯗꯣꯔꯤꯕꯅꯤ꯫" ꯁꯤꯝꯂꯥꯅ, "ꯍꯣꯏ, ꯈꯪꯉꯦꯕ꯫ ꯑꯗꯨꯗꯤ ꯑꯩ ꯏꯆꯥꯗꯨ ꯁꯦꯟꯅꯔꯨꯔꯒꯦ꯫ ꯅꯪꯅ ꯉꯥꯡꯕꯁꯤ ꯇꯥꯅꯤꯡꯗ꯭ꯔꯦ꯫ ꯆꯪꯉꯦ, ꯆꯪꯉꯦ꯫ ꯁꯤꯡ ꯑꯗꯨ ꯊꯦꯛꯑꯒ ꯄꯨꯁꯤꯜꯂꯛꯎ꯫" ꯁꯤꯝꯂꯥꯗꯨ ꯄꯔꯞ ꯄꯔꯞ ꯆꯪꯈ꯭ꯔꯦ꯫ ꯑꯗꯨꯕꯨ ꯀꯥꯔꯣꯡꯒꯤ ꯃꯁꯥꯗ ꯃꯍꯥꯛꯀꯤ ꯅꯨꯄꯤ ꯑꯁꯤꯗ ꯀꯔꯤꯒꯨꯝꯕ ꯑꯃ ꯏꯇꯧ ꯇꯧꯕꯒꯨꯝ ꯆꯤꯡꯅꯕ ꯑꯃꯗꯤ ꯐꯥꯎꯖꯩ꯫ ꯍꯦꯟꯅ ꯈꯟꯊꯔꯨꯕ ꯇꯧꯗꯦ꯫ ꯁꯤꯡ ꯑꯀꯪꯕꯁꯤꯡ ꯑꯗꯨ ꯊꯦꯛꯂꯒ ꯆꯥꯛꯈꯨꯝ ꯑꯗꯣꯝꯗ ꯄꯨꯁꯤꯟꯈ꯭ꯔꯦ꯫ ꯍꯦꯛ ꯄꯨꯁꯤꯟꯈꯤꯕꯒ ꯁꯤꯝꯂꯥꯗꯨ ꯃꯌꯥꯏ ꯀꯥꯗꯨꯗ ꯐꯝ, ꯃꯇꯣꯟꯅꯇ ꯁꯤꯗ ꯁꯤꯗꯗꯅ ꯅꯣꯛꯄꯒꯤ ꯃꯈꯣꯜ ꯑꯃ ꯇꯥꯔꯛꯂꯝꯃꯤ꯫ "ꯑꯥꯏ, ꯃꯁꯤ ꯅꯨꯄꯤꯁꯤꯗꯤ ꯒꯟꯖꯥ ꯕꯣꯔꯥꯒ ꯆꯥꯔꯨꯔꯕ ꯖꯥꯠꯂꯥ? ꯑꯣꯏ ꯁꯤꯝꯂꯥ, ꯁꯤꯝꯂꯥ!" "ꯑꯃꯨꯛꯇ ꯉꯥꯏꯈꯣ, ꯀꯩꯗꯧꯔꯒꯦ? ꯄꯦꯟꯅ ꯑꯃꯨꯛꯇ ꯅꯣꯛꯈꯤꯒꯦ꯫ ꯅꯪꯅ ꯄꯪꯉꯥꯡꯗ ꯉꯥꯡꯉꯤ, ꯄꯪꯊꯤꯡꯗ ꯊꯤꯡꯉꯤ꯫ ꯑꯩꯁꯦ ꯂꯩꯐꯝ ꯈꯪꯗ꯭ꯔꯦ ꯍꯥꯏꯕꯅꯤ꯫ ꯏꯄꯥꯝꯗ ꯆꯠꯈ꯭ꯔꯣ ꯍꯥꯏꯕ꯭ꯔꯣ?" ꯀꯥꯔꯣꯡꯅ, "ꯏ, ꯃꯇꯥ ꯑꯃꯅꯤꯅꯦ ꯁꯤꯗꯤ꯫ ꯀꯔꯤ ꯃꯅꯝꯅꯣ ꯅꯝꯃꯤꯕꯁꯤꯗꯤ? ꯑꯄꯤꯁꯅꯥ, ꯏꯄꯥꯒꯤ ꯑꯄꯤꯁꯅꯥ, ꯅꯪꯕꯨ ꯂꯩꯕ꯭ꯔꯥ?" ꯑꯄꯤꯁꯅꯥꯗꯨ ꯐꯃꯨꯡꯗꯒꯤ, "ꯏꯄꯥ ꯇꯥꯏꯌꯦ, ꯑꯩ ꯍꯤꯞꯄꯤꯌꯦ꯫ ꯃꯅꯝ ꯑꯃ ꯅꯝꯃꯤꯕ ꯁꯤꯕꯣ꯫ ꯅꯪꯒꯤ ꯀꯥꯗꯨ ꯎꯆꯤ ꯑꯄꯨꯝꯕꯒ ꯂꯩꯕ ꯖꯥꯠꯂꯣ?" ꯄꯔꯞ ꯄꯔꯞ ꯆꯪꯉꯤ꯫ ꯑꯗꯨꯕꯨ ꯃꯆꯥꯅꯨꯄꯤꯒꯤ ꯀꯥꯡꯈ ꯃꯈꯥꯗ ꯀꯣꯏꯊꯤ ꯊꯤ, ꯀꯔꯤꯃꯠꯇ ꯂꯩꯕ ꯎꯗꯦ꯫ ꯁꯤꯝꯂꯥꯅ ꯑꯁꯣꯝꯗ ꯃꯥꯡꯒꯣꯜ ꯑꯗꯣꯝꯗ ꯌꯦꯡꯂꯒ ꯁꯤꯊꯥ ꯁꯤꯊꯥꯗꯅ ꯃꯊꯟ ꯅꯣꯛꯏ꯫ ꯋꯥꯗꯤ ꯑꯃꯠꯇ ꯉꯥꯡꯗꯦ꯫ ꯀꯥꯔꯣꯡ ꯑꯗꯨ ꯄꯔꯞ ꯄꯔꯞ ꯊꯣꯛꯂꯛꯂꯒ ꯃꯍꯥꯛꯀꯤ ꯅꯨꯄꯤ ꯑꯗꯨꯒꯤ ꯃꯔꯥꯏꯕꯛ ꯑꯗꯨꯗ ꯂꯥꯏꯁꯣꯜ ꯑꯃ ꯁꯣꯜꯂꯒ ꯀꯤꯠ ꯂꯥꯎꯅ ꯅꯝꯃꯤ꯫ ꯈꯨꯕꯤ ꯑꯗꯨꯅ ꯍꯦꯛ ꯅꯝꯃꯒ ꯁꯤꯝꯂꯥ ꯑꯗꯨ ꯂꯩꯃꯥꯏꯊꯛꯇ ꯕꯣꯝ ꯂꯥꯎꯅ ꯇꯨ ꯐꯤꯗ꯭ꯔꯤꯡ ꯐꯤꯗ꯭ꯔꯤꯡ ꯀꯥꯎꯕ ꯍꯧꯔꯛꯂꯝꯃꯤ꯫ ꯀꯥꯔꯣꯡꯅ, "ꯑꯦ, ꯃꯁꯤꯗꯤ ꯃꯑꯣꯡ ꯑꯃꯅꯤꯅꯦ꯫ ꯑꯩꯅ ꯆꯤꯡꯅꯔꯤꯕꯗꯨ ꯆꯨꯝꯂꯦ꯫ ꯑꯩ ꯌꯨꯝ ꯑꯁꯤꯗ ꯑꯃꯨꯛ ꯇꯥꯏꯅꯔꯛꯂꯕꯀꯣ꯫ ꯑꯩꯅ ꯃꯥꯏꯁꯤ ꯂꯣꯟꯁꯤꯜꯂꯨꯕꯅꯤꯅ ꯑꯩꯉꯣꯟꯗ ꯂꯣꯏꯅꯃꯛ ꯌꯦꯡꯁꯤꯜꯂꯛꯂꯤ꯫ ꯁꯤꯝꯂꯥ, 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 ꯁꯤꯝꯂꯥ" ꯀꯧꯗꯨꯅ ꯃꯔꯥꯏꯕꯛ ꯑꯗꯨ ꯅꯛꯁꯤꯜꯂꯒ ꯑꯃꯨꯛ ꯂꯥꯏꯁꯣꯜ ꯑꯃ ꯁꯣꯜꯂꯤ꯫ ꯑꯗꯨꯕꯨ ꯍꯟꯗꯦ꯫ ꯐꯤꯗ꯭ꯔꯤꯡ ꯐꯤꯗ꯭ꯔꯤꯡ ꯀꯥꯎꯏ꯫ ꯃꯃꯤꯠ ꯎꯏꯁꯤꯜꯂꯤ꯫ ꯃꯆꯤꯜꯗ ꯄꯉꯥꯡꯗ ꯉꯥꯡꯏ꯫ ꯃꯇꯝ ꯑꯁꯤꯗ ꯃꯆꯥꯅꯨꯄꯤ ꯑꯗꯣ ꯃꯃꯥꯒꯤ ꯃꯑꯣꯡ ꯑꯗꯨ ꯇꯥꯕꯗꯒꯤ ꯄꯔꯞ ꯄꯔꯞ ꯊꯣꯛꯂꯛꯏ꯫ ꯃꯃꯥꯒꯤ ꯃꯑꯣꯡ ꯑꯗꯨꯗ ꯃꯈꯣꯡ ꯁꯥꯡꯅ ꯇꯤꯡꯊꯣꯛ ꯂꯩꯃꯥꯏ ꯑꯗꯨꯗ ꯀꯞꯄ ꯍꯧꯔꯛꯂꯝꯃꯤ꯫ ꯀꯥꯔꯣꯡꯅ, "ꯕꯦꯝꯃ ꯄꯤꯁꯅꯥ, ꯆꯪꯉꯨ꯫ ꯅꯪ ꯆꯠꯂꯣ꯫ ꯐꯃꯨꯡꯗ ꯂꯩꯔꯨꯆꯣ, ꯆꯠꯂꯣ꯫ ꯅꯃꯥ ꯑꯁꯤ ꯀꯩꯅꯣꯝꯃ ꯇꯧꯔꯦꯅꯦ꯫ ꯆꯠꯂꯣꯅꯦꯍꯦ ꯅꯪꯕꯣ꯫" ꯃꯆꯥꯅꯨꯄꯤ ꯑꯗꯨ ꯇꯥꯟꯁꯤꯟꯈ꯭ꯔꯦ꯫ ꯁꯤꯝꯂꯥ ꯑꯗꯨ ꯃꯍꯥꯛꯅ ꯀꯟꯅ ꯂꯥꯛꯅꯔꯤ꯫ ꯈꯥꯡꯂꯦꯝ ꯍꯥꯛꯁꯨ ꯃꯍꯥꯛꯀꯤ ꯅꯨꯄꯤ ꯑꯁꯤꯅ ꯃꯅꯤꯡ ꯑꯗꯣꯝꯗ ꯊꯣꯛꯄꯗ ꯀꯔꯤꯒꯨꯝꯕ ꯂꯥꯏꯒꯤ ꯁꯥꯎꯝ ꯑꯃ ꯐꯪꯈ꯭ꯔꯦ ꯍꯥꯏꯕꯗꯨ, ꯃꯅꯤꯡ ꯃꯌꯥ ꯏꯪꯈꯣꯜꯒꯤ ꯆꯨꯊꯦꯛ ꯈꯨꯗꯤꯡꯃꯛꯇ ꯂꯥꯏ ꯐꯠꯇꯕꯅ ꯃꯊꯤ ꯐꯖꯅ ꯐꯣꯡꯂꯦ ꯍꯥꯏꯕꯁꯤ ꯀꯥꯔꯣꯡꯁꯨ ꯈꯪꯂꯤ꯫ ꯄꯟꯊꯔꯤ꯫ ꯃꯍꯥꯛꯁꯨ ꯁꯦꯟꯖꯤꯡꯒꯤ ꯀꯣꯟꯌꯥ ꯑꯗꯨꯒꯤ ꯃꯃꯥꯡꯗ ꯆꯪꯁꯤꯟꯈꯤꯔꯝꯃꯤ꯫ ꯃꯈꯨꯠ ꯑꯅꯤ ꯂꯣꯟꯅꯗꯨꯅ ꯈꯨꯔꯨ ꯈꯨꯗꯛ ꯂꯩꯃꯥꯏ ꯑꯗꯨꯗꯅ ꯁꯦꯟꯖꯤꯡꯒꯤ ꯀꯣꯟꯌꯥ ꯑꯗꯨꯗ ꯈꯨꯔꯨꯝꯖꯔꯛꯂꯝꯃꯤ꯫ ꯃꯍꯥꯛꯀꯤ ꯅꯨꯄꯤꯒꯤ ꯃꯁꯥꯗ ꯇꯧꯔꯤꯕꯁꯤ ꯐꯥꯅꯕꯒꯤꯗꯃꯛꯅꯤ ꯈꯨꯔꯨꯝꯂꯤꯕꯁꯤ꯫ ꯁꯦꯟꯖꯤꯡꯒꯤ ꯀꯣꯟꯌꯥ ꯑꯗꯨꯅꯁꯨ ꯆꯥꯟꯕꯤꯔꯕ꯭ꯔꯥ ꯈꯪꯗꯦ, ꯃꯤꯀꯨꯞ ꯑꯁꯤꯃꯛꯇꯗ ꯀꯥꯔꯣꯡꯒꯤ ꯂꯦꯡꯖꯨꯝꯗ ꯊꯥꯞ ꯂꯥꯎꯅ ꯄꯥꯏꯔꯛꯏ꯫ ꯀꯥꯔꯣꯡꯗ ꯈꯪꯄ꯭ꯔꯦꯛ ꯈꯪ ꯌꯦꯡꯊꯣꯛꯂꯨꯕ ꯀꯥꯟꯗ ꯁꯤꯝꯂꯥꯗ ꯑꯣꯏꯔꯝꯃꯤ꯫ ꯁꯤꯝꯂꯥꯅ, "ꯀꯔꯤ ꯇꯧꯔꯒꯦ? ꯅꯪꯅ ꯑꯃꯨꯛ ꯁꯦꯟꯖꯤꯡꯒꯤ ꯀꯣꯟꯌꯥ ꯑꯁꯤꯗ ꯈꯣꯏꯔꯝꯂꯤꯕꯗꯣ? ꯑꯩꯅ ꯍꯣꯔꯦꯟ ꯅꯨꯃꯤꯗꯥꯡ ꯐꯖꯅ ꯏꯔꯥꯠꯂꯒꯦ ꯍꯥꯏꯔꯦꯗꯅ꯫ ꯅꯪ ꯁꯤꯃꯀꯣ꯫ ꯏꯕꯦꯝꯃ, ꯅꯪꯕꯨ ꯀꯔꯤꯁꯨ ꯇꯧꯗꯕ꯭ꯔꯥ? ꯏꯃꯥ ꯂꯥꯛꯑꯦ, ꯏꯃꯥ ꯂꯥꯛꯑꯦ꯫ ꯏꯃꯥꯗꯤꯅꯦ, ꯃꯌꯥꯏ ꯀꯥꯁꯤꯗ ꯏꯁꯤ ꯁꯤꯈꯩ ꯇꯨꯝꯃꯒ ꯂꯩꯔꯨꯔ ꯃꯥꯜꯂꯦꯗꯅ, ꯂꯩꯃꯥꯏ ꯊꯥꯛ ꯑꯁꯤꯗ ꯁꯥꯅꯒ ꯁꯥꯕꯅꯤ꯫" ꯀꯥꯔꯣꯡ ꯑꯗꯨ ꯏꯉꯛ ꯉꯛꯏ꯫ ꯃꯆꯤꯜꯗ ꯑꯁꯨꯝꯅ ꯁꯣꯜꯂꯤ, "ꯀꯔꯤ ꯃꯇꯧꯅꯣ ꯁꯤꯕꯣ? ꯉꯁꯥꯏ ꯃꯈꯩ ꯃꯍꯥꯛꯅ ꯇꯧꯔꯤꯕꯗꯣ ꯀꯔꯤꯃꯠꯇ ꯈꯪꯖꯗꯕ ꯖꯥꯠꯅꯤꯗꯅ꯫ ꯁꯦꯟꯖꯦꯡꯒꯤ ꯀꯣꯟꯌꯥ ꯑꯁꯤ ꯑꯌꯨꯛ ꯅꯨꯡꯊꯤꯜ ꯅꯨꯃꯤꯗꯥꯡ ꯅꯥꯏꯗꯅ ꯏꯔꯥꯠ ꯊꯧꯅꯤ ꯇꯧꯔꯕꯗꯤ ꯑꯐꯕ ꯑꯣꯏꯒꯅꯤ ꯍꯥꯏꯗꯨꯅ ꯏꯆꯥꯅꯨꯄꯤꯅ ꯐꯥꯎꯈꯤꯕꯗꯣ ꯃꯗꯨ ꯆꯨꯝꯕ ꯇꯥꯏ꯫ ꯍꯥ ꯁꯤꯝꯂꯥ, ꯍꯧꯖꯤꯛꯃꯛ ꯁꯦꯟꯖꯦꯡꯒꯤ ꯀꯣꯟꯌꯥ ꯑꯁꯤ ꯅꯐꯤ ꯑꯁꯦꯡꯕ ꯁꯦꯠꯂꯨ꯫ ꯏꯔꯥꯠ ꯊꯧꯅꯤ ꯇꯧꯒꯗꯕꯅꯤ, ꯂꯥꯏꯅꯤꯡꯊꯧ ꯂꯥꯠꯄꯒꯨꯝꯅ꯫ ꯆꯠꯂꯨ, ꯆꯠꯂꯨ꯫ ꯃꯁꯤ ꯀꯔꯤꯒꯨꯝꯕ ꯂꯥꯠꯇ꯭ꯔꯕꯗꯤ ꯑꯩꯈꯣꯏꯒꯤ ꯏꯃꯨꯡ ꯃꯅꯨꯡ ꯑꯁꯤ ꯑꯋꯥ ꯇꯨꯔꯩ ꯆꯜꯂꯨ ꯍꯥꯏꯕ ꯂꯩꯅꯤ꯫" ꯁꯤꯝꯂꯥꯗꯨ ꯃꯆꯥꯅꯨꯄꯤꯒꯤ ꯃꯅꯥꯛꯇ ꯂꯩꯔꯝꯕꯗꯨ ꯄꯔꯞ ꯄꯔꯞ ꯃꯐꯤ ꯑꯁꯦꯡꯕ ꯁꯦꯡꯗꯣꯛꯈ꯭ꯔꯦ꯫ ꯑꯗꯨꯒ ꯁꯦꯟꯖꯦꯡꯒꯤ ꯀꯣꯟꯌꯥ ꯑꯗꯨꯕꯨ ꯅꯨꯡꯊꯤꯜꯒꯤ ꯃꯇꯝ ꯑꯁꯤꯗ ꯏꯔꯥꯠ ꯊꯧꯅꯤ ꯇꯧꯔꯝꯃꯤ꯫ ꯃꯇꯝ ꯑꯁꯤꯃꯛꯇꯗ ꯅꯥꯀꯜ ꯑꯃꯔꯣꯝꯗꯅ ꯀꯝꯗꯧꯔꯤ? ꯇꯣꯂꯦꯟꯒꯤ ꯃꯈꯣꯜꯗꯅꯤ꯫ ꯇꯣꯂꯦꯟ ꯑꯃꯗꯤ ꯑꯃꯥꯏꯕ ꯁꯅꯥꯖꯥꯎꯗꯣ ꯇꯥꯟꯅꯕ ꯌꯥꯕ ꯋꯥ ꯀꯌꯥꯁꯨ ꯇꯥꯟꯅꯔꯝꯃꯤ꯫ ꯅꯨꯡꯊꯤꯜ ꯄꯨꯕꯣꯛꯀꯤ ꯃꯇꯝ ꯑꯁꯤꯃꯛꯇꯗ ꯌꯨꯉꯥꯎ ꯊꯤꯅ ꯇꯨꯝꯈꯤꯕ ꯇꯨꯝꯕꯨꯡ ꯑꯗꯣ ꯍꯥ ꯀꯥ ꯂꯥꯎꯅ ꯍꯧꯒꯠꯂꯛꯂꯝꯃꯤ꯫ ꯃꯃꯤꯠ ꯃꯅꯥꯗꯨ ꯏꯄꯣꯝ ꯄꯣꯝ, ꯌꯨꯅꯝꯅꯗꯤ ꯑꯃꯨꯛꯇ ꯑꯣꯏꯕ ꯂꯣꯏꯔꯤ, ꯉꯔꯥꯡ ꯐꯖꯅ ꯉꯥꯎꯈꯤꯕꯒꯤ꯫ "ꯏꯕꯨꯡꯉꯣ ꯇꯣꯂꯦꯟ, ꯅꯪꯕꯨ ꯍꯧꯖꯤꯛ ꯊꯕꯛꯀ ꯆꯠꯀꯗꯕ ꯂꯩꯇꯕ꯭ꯔꯅꯦ? ꯑꯩꯕꯨ ꯃꯪ ꯍꯥꯒ ꯌꯥꯝꯅ ꯅꯨꯡꯉꯥꯏꯔꯝꯗꯦꯗ꯫ ꯍꯧꯖꯤꯛꯁꯤꯕꯨ ꯄꯨꯡꯒ ꯀꯌꯥ ꯇꯥꯔꯒꯦꯅꯦ? ꯅꯨꯡꯁꯥꯗꯤ ꯐꯖꯅ ꯊꯣꯛꯑꯦꯍꯦ꯫" ꯇꯣꯂꯦꯟꯅ, "ꯄꯥꯕ, ꯄꯨꯡ 2 ꯇꯥꯁꯤꯟꯈ꯭ꯔꯕꯅꯤ꯫ ꯄꯥꯕꯗꯤ ꯅꯨꯡꯉꯥꯏꯕꯤꯔꯤꯅꯦꯀꯣ? ꯀꯔꯤꯒꯤꯅꯣ ꯊꯕꯛ ꯆꯠꯂꯣꯏꯗ꯭ꯔꯥ ꯍꯪꯂꯤꯕꯗꯨꯕꯣ?" ꯇꯨꯝꯕꯨꯡꯅ, "ꯊꯕꯛ ꯆꯠꯂꯣꯏꯗꯕ ꯑꯣꯏꯔꯕꯗꯤ ꯅꯪ ꯃꯥꯃ ꯆꯥꯎꯕ ꯈꯣꯏꯒꯤ ꯃꯌꯨꯝꯗ ꯆꯠꯂꯨꯁꯣ꯫ ꯑꯗꯨꯒꯅꯦ, ꯑꯩꯗꯤ ꯉꯔꯥꯡ ꯐꯤꯅꯥꯠꯀ ꯂꯣꯏꯅꯃꯛ ꯂꯪꯊꯣꯛꯂꯝꯂꯦ꯫ ꯃꯈꯣꯏꯗꯒꯤ ꯑꯃꯨꯛꯇ ꯂꯧꯔꯨꯁꯣꯗꯅ꯫" ꯇꯣꯂꯦꯟꯅ, "ꯑꯁ, ꯄꯥꯕ, ꯃꯥꯃ ꯆꯥꯎꯕꯗꯨꯗꯤ ꯍꯧꯖꯤꯛ ꯐꯥꯎ ꯋꯥꯈꯜ ꯇꯥꯍꯧꯗ꯭ꯔꯤꯕꯅꯤꯅꯦ꯫ ꯃꯥꯃ ꯆꯥꯎꯕ ꯈꯛꯇꯗ ꯅꯠꯇꯦ, ꯅꯈꯣꯏꯒ ꯉꯔꯥꯡ ꯄꯨꯜꯂꯨ ꯊꯛꯎꯕ ꯅꯇꯥꯎꯁꯤꯡ ꯑꯗꯣ ꯉꯝꯅ ꯂꯣꯏꯅꯃꯛ ꯉꯔꯥꯡ ꯑꯍꯤꯡ ꯅꯣꯡꯒꯥꯈ꯭ꯔꯦꯗꯅ ꯄꯥꯕ꯫" ꯃꯗꯨ ꯍꯦꯛ ꯍꯥꯏꯔꯛꯄꯒ ꯇꯨꯝꯕꯨꯡ ꯑꯗꯣ ꯃꯃꯤꯠ ꯃꯅꯥ ꯈꯪꯁꯤꯡ ꯁꯤꯡꯏ꯫ "ꯍꯥ? ꯀꯔꯤ ꯍꯥꯏꯕ ꯏꯕꯨꯡꯉꯣ? ꯑꯁꯦꯡꯕꯃꯛꯂꯅꯤ? ꯃꯇꯧ ꯀꯔꯝꯅ ꯑꯣꯏꯔꯤꯕꯅꯣ?" ꯇꯣꯂꯦꯟꯅ, "ꯄꯥꯕ, ꯈꯨꯜ ꯑꯁꯤ ꯂꯥꯏ ꯐꯠꯇꯕ ꯃꯊꯤ ꯐꯣꯡꯂꯤꯅꯦ ꯕꯥꯕꯥ꯫ ꯑꯗꯨꯅꯅꯤ ꯑꯃ ꯃꯊꯦꯡꯗ ꯆꯠꯊꯣꯛꯄꯤꯒꯅꯨ ꯍꯥꯏꯗꯅ ꯑꯩꯅ ꯍꯥꯏꯖꯔꯤꯕꯁꯤ꯫ ꯂꯣꯏꯅꯃꯛ ꯉꯝꯅ ꯉꯔꯥꯡ ꯑꯍꯤꯡ ꯈꯨꯜꯒꯤ ꯈꯨꯟꯖꯤꯟ ꯑꯗꯣꯝꯗ ꯑꯁꯤꯕ ꯍꯛꯆꯥꯡ ꯑꯣꯏꯅ ꯇꯥꯗꯨꯅ ꯂꯩꯔꯝꯂꯤ꯫ ꯃꯥꯃ ꯆꯥꯎꯕꯒ ꯄꯥꯕ ꯅꯪ ꯈꯛꯇꯒꯅꯤ ꯍꯤꯡꯍꯧꯔꯤꯕꯁꯤ꯫ ꯀꯔꯤ ꯍꯥꯏꯕ? ꯏꯇꯥꯎ ꯑꯇꯩ ꯂꯣꯏꯅꯃꯛ ꯉꯝꯅ ꯊꯋꯥꯏ ꯊꯥꯈ꯭ꯔꯕꯀꯣ? ꯑꯗꯨꯗꯤ ꯑꯩ ꯍꯧꯖꯤꯛꯃꯛ ꯍꯪꯂꯨꯈꯤꯒꯦ꯫ ꯑꯃꯥꯏꯕ ꯁꯅꯥꯖꯥꯎꯕꯅ, "ꯏꯕꯨꯡꯉꯣ, ꯅꯪ ꯆꯠꯈ꯭ꯔꯒꯅꯨ꯫ ꯍꯧꯖꯤꯛꯇꯤ ꯃꯊꯧ ꯃꯉꯝꯒ ꯂꯣꯏꯅꯃꯛ ꯂꯣꯏꯈ꯭ꯔꯕꯅꯤ꯫ ꯑꯩ ꯌꯨꯝꯗꯒꯤ ꯍꯦꯟꯗꯣꯛꯄ ꯌꯥꯗꯦꯀꯣ꯫" ꯅꯥꯀꯜ ꯑꯃꯔꯣꯝꯗꯅ ꯑꯃꯥꯏꯕꯤ ꯁꯨꯟꯗꯔꯤ ꯑꯗꯨꯕꯨ ꯐꯪꯅꯕꯒꯤꯗꯃꯛꯇ ꯑꯩꯈꯣꯏ ꯃꯌꯥꯝꯅ ꯀꯣꯏꯆꯦꯟ ꯆꯦꯜꯂꯤ꯫ ꯑꯗꯨꯒ ꯈꯨꯜ ꯑꯁꯤꯒꯤ ꯆꯤꯗꯥꯏ ꯑꯗꯣꯝꯗꯅ ꯃꯇꯤꯛ ꯃꯌꯥꯏ ꯀꯜꯂꯕ ꯑꯩꯈꯣꯏꯅ ꯍꯩꯊꯣꯏ ꯁꯤꯡꯊꯣꯏꯕꯒꯤ ꯋꯥꯡꯃꯗ ꯂꯩꯈ꯭ꯔꯕ ꯂꯥꯏ ꯐꯠꯇꯕ ꯑꯃꯅ ꯂꯥꯟꯗꯥꯕ ꯍꯧꯔꯛꯂꯕ ꯂꯨꯒꯗꯧꯔꯤꯗ ꯏꯕꯨꯡꯉꯣ꯫ ꯃꯔꯛ ꯑꯁꯤꯗ ꯊꯧꯗꯝ ꯁꯦꯟ ꯊꯤꯟꯕ ꯂꯥꯛꯈꯤꯕ ꯑꯩꯒꯤ ꯂꯩꯀꯥꯏꯒꯤ ꯏꯃꯥꯁꯤꯡ ꯑꯗꯨ ꯂꯥꯛꯂꯕꯗꯤ ꯃꯈꯣꯏꯕꯨ ꯀꯩꯗꯧꯒꯗꯧꯔꯤꯕꯅꯣ? ꯑꯌꯨꯛ ꯅꯨꯡꯊꯤꯜ ꯅꯨꯃꯤꯗꯥꯡ ꯃꯇꯝ ꯅꯥꯏꯕ ꯅꯠꯇꯦ꯫ ꯅꯈꯣꯏꯒꯤ ꯈꯥ ꯊꯪꯕꯒꯤ ꯈꯨꯜꯒꯤ ꯋꯥꯡꯃꯁꯤꯗ ꯂꯥꯏ ꯐꯠꯇꯕꯗꯨꯅ ꯁꯛꯇꯥꯔꯒ ꯂꯩꯔꯤꯕꯅꯤ꯫ ꯃꯇꯝ ꯑꯁꯤꯗ ꯊꯔꯤꯛ ꯊꯥꯗꯣ ꯃꯄꯥꯟꯂꯣꯝꯗꯒꯤ ꯆꯪꯉꯛꯏ꯫ ꯊꯔꯤꯛ ꯊꯥꯅ, "ꯑꯣꯖꯥ, ꯑꯣꯖꯥ ꯃꯥꯏꯕ, ꯄꯥꯎ ꯑꯃꯈꯛ ꯇꯥꯏꯅꯤ, ꯃꯗꯨꯕꯨ ꯆꯨꯝꯕ ꯖꯥꯠꯂ ꯈꯪꯗꯦ꯫" "ꯑꯦ, ꯏꯄꯥ, ꯅꯪꯁꯨ ꯍꯧꯒꯠꯂꯝꯂꯕ? ꯅꯪꯒꯤ ꯅꯇꯥꯎ ꯆꯥꯎꯕꯗꯣ ꯑꯗꯨꯁꯨ ꯐꯩꯔꯩ ꯆꯤꯡꯗꯅ ꯃꯌꯥꯝ ꯆꯪꯗꯅ ꯂꯥꯛꯅꯍꯧꯏ ꯍꯥꯏꯅꯤ꯫ ꯃꯗꯨꯕꯨ ꯀꯔꯝ ꯇꯧꯒꯗꯧꯔꯤꯕꯅꯣ?" ꯑꯃꯥꯏꯕ ꯁꯅꯥꯖꯥꯎꯕꯅ, "ꯃꯗꯨꯗꯤ ꯀꯔꯝꯅ ꯇꯧꯒꯅꯤ? ꯃꯍꯥꯛꯇꯤ ꯏꯆꯝ ꯆꯝꯕ ꯃꯤꯅꯤ꯫ ꯃꯉꯣꯟꯗꯁꯨ ꯂꯥꯏꯒꯤ ꯁꯍꯨꯝ ꯈꯔ ꯐꯪꯈ꯭ꯔꯕ ꯑꯣꯏꯔꯦꯀꯣ꯫ ꯏꯕꯨꯡꯉꯣ ꯇꯣꯂꯦꯟ, ꯅꯪ ꯆꯠꯂꯨ꯫ ꯅꯪꯅ ꯌꯦꯡꯂꯨꯗ꯭ꯔꯕꯗꯤ ꯆꯥꯎꯕ ꯍꯥꯏꯕ ꯅꯤꯄꯥ ꯑꯗꯣ ꯉꯁꯤ ꯅꯨꯃꯤꯠꯁꯤꯗ ꯁꯣꯏꯗꯅꯃꯛꯀꯤ ꯅꯨꯡꯒꯥꯈ꯭ꯔꯒꯅꯤꯅꯦ ꯏꯕꯨꯡꯉꯣ꯫" ꯇꯣꯂꯦꯟꯁꯨ ꯍꯥꯊꯨ ꯍꯥꯊꯨ ꯆꯥꯎꯕꯒꯤ ꯃꯌꯨꯝ ꯇꯝꯅ ꯃꯊꯟꯅꯗ ꯆꯦꯜꯂꯛꯂꯝꯃꯤ꯫ ꯑꯁꯨꯝ ꯂꯥꯛꯄꯗ ꯂꯨꯈ꯭ꯔꯥꯕꯤ ꯂꯥꯏꯖꯒꯤ ꯃꯌꯨꯝ ꯑꯗꯣ ꯊꯣꯡꯒꯥꯜ ꯑꯗꯨ ꯂꯥꯜꯂꯛꯄꯗ ꯃꯁꯥꯗ ꯀꯔꯤꯒꯨꯝꯕ ꯁꯥꯃꯤꯟꯅꯕꯗꯤ ꯐꯪꯏ꯫ ꯆꯞ ꯂꯦꯞꯄꯤ꯫ ꯂꯥꯏꯖ ꯍꯣꯏꯒꯤ ꯃꯌꯨꯝ ꯇꯝꯅ ꯌꯦꯡꯏ꯫ ꯑꯗꯨꯕꯨ ꯂꯥꯏꯖꯗꯨꯗꯤ ꯃꯥꯡꯒꯣꯜ ꯑꯗꯨꯗ ꯀꯔꯤꯒꯨꯝꯕ ꯊꯕꯛ ꯑꯃ ꯇꯧꯔꯒ ꯂꯩꯔꯤꯕꯗꯨ ꯎꯔꯤ꯫ ꯃꯆꯥꯅꯤꯄꯤ ꯑꯍꯣꯝꯕꯗꯨꯁꯨ ꯁꯥꯟꯅꯔꯒ ꯂꯩꯖꯔꯤ꯫ ꯇꯣꯂꯦꯟꯅ, "ꯑꯩꯕꯨ ꯃꯁꯤꯗ ꯆꯪꯂꯒ ꯑꯃꯨꯛꯇꯒ ꯌꯦꯡꯉꯨꯁꯤꯔꯅꯤ꯫ ꯑꯣꯟꯊꯣꯛꯅ ꯆꯤꯡꯅꯈ꯭ꯔꯦꯗꯀꯣ ꯑꯃꯥꯏꯕꯤ ꯁꯨꯟꯗꯔꯤꯗꯨꯕꯨ꯫ ꯀꯣꯟꯅ ꯍꯪꯂꯒꯦꯗ꯫ ꯑꯩ ꯃꯥꯃ ꯆꯥꯎꯕꯒꯤꯗꯣ ꯃꯗꯨ ꯍꯥꯟꯅ ꯂꯥꯌꯦꯡꯗꯕ ꯌꯥꯗꯦ꯫" ꯆꯥꯎꯕꯒꯤ ꯃꯌꯨꯝ ꯇꯝꯅ ꯄꯟꯊꯗꯅ ꯑꯃꯨꯛ ꯆꯠꯈ꯭ꯔꯦ꯫ ꯆꯥꯎꯕꯗꯨꯁꯨ ꯑꯣꯟꯊꯣꯛꯄ ꯐꯤꯕꯝ ꯑꯃꯗꯅꯤ ꯂꯩꯔꯝꯂꯤꯕꯗꯣ꯫ ꯃꯁꯥꯗꯨ ꯐꯩꯒꯩ ꯆꯤꯡꯅ ꯆꯤꯡꯊꯦꯛꯏ꯫ ꯇꯣꯂꯦ ꯂꯥꯛꯂꯒ ꯏꯁꯤꯡ ꯑꯁꯦꯡꯕꯗ ꯃꯍꯥꯛꯅ ꯂꯥꯏꯁꯣꯜ ꯑꯃ ꯁꯣꯟ, ꯂꯩꯕꯥꯛ ꯊꯦꯡꯍꯟꯗꯕꯤ ꯅꯨꯃꯤꯠ ꯍꯨꯝꯅꯤ ꯂꯦꯞꯇꯅ ꯄꯤꯊꯛꯀꯗꯕꯅꯤ ꯍꯥꯏꯗꯨꯅ ꯊꯝꯂꯝꯃꯤ꯫ ꯍꯟꯅ ꯑꯃꯨꯛ ꯂꯥꯛꯏ꯫ ꯍꯟꯅ ꯂꯥꯛꯄꯁꯤꯗ ꯂꯥꯏꯖꯒꯤ ꯃꯌꯨꯝ ꯇꯝꯅ ꯃꯍꯥꯛ ꯑꯗꯨ ꯆꯪꯉꯛꯂꯝꯃꯤ꯫ ꯂꯥꯏꯖꯗꯨ ꯇꯣꯂꯦꯟ ꯆꯪꯉꯛꯄ ꯎꯕꯗ ꯈꯔꯗꯤ ꯄꯥꯈꯠꯂꯤ꯫ ꯑꯗꯨ ꯄꯥꯈꯠꯄꯒꯤ ꯁꯛꯇꯝ ꯎꯠꯂꯕꯗꯤ ꯆꯤꯡꯅꯈ꯭ꯔꯒꯅꯤ ꯈꯟ ꯂꯥꯏꯖꯅ, "ꯏꯕꯨꯡꯉꯣ ꯇꯣꯂꯦꯟ, ꯂꯥꯛꯂꯤꯕ꯭ꯔꯥ? ꯀꯥꯈꯠꯂꯛꯎ, ꯀꯥꯈꯠꯂꯛꯎ, ꯃꯥꯡꯒꯣꯜ ꯑꯁꯤꯗ ꯐꯝꯃꯨ ꯂꯥꯎ꯫ ꯏꯕꯦꯝꯃ, ꯆꯠꯂꯣ, ꯆꯠꯂꯣ, ꯑꯣꯖꯥ ꯃꯥꯏꯕ ꯂꯥꯛꯂꯤꯕꯁꯤ ꯏꯁꯤꯡ ꯈꯨꯖꯥꯏ ꯑꯃꯗ ꯀꯜꯂꯛꯎ꯫" ꯇꯣꯂꯦꯟꯅ, "ꯌꯥꯔꯅꯤꯗ ꯏꯇꯩꯃ, ꯏꯁꯤꯡ ꯊꯛꯇ꯭ꯔꯕꯁꯨ ꯌꯥꯔꯦꯗ꯫ ꯑꯩ ꯏꯇꯩꯃꯒꯤ ꯃꯌꯨꯝ ꯑꯁꯤꯗ ꯑꯃꯥꯏꯕꯤ ꯁꯨꯟꯗꯔꯤꯗꯨ ꯑꯃꯨꯛꯀ ꯆꯪꯂꯛꯄ꯭ꯔꯥ ꯍꯥꯏꯗꯨꯅ ꯍꯪꯕ ꯂꯥꯛꯂꯤꯕꯅꯤ꯫" ꯂꯥꯏꯖꯅ ꯏꯄꯥ ꯄꯥꯈꯠꯅ, "ꯆꯪꯂꯛꯇꯦꯗ꯫ ꯑꯩꯗꯤ ꯃꯗꯨꯒꯤ ꯅꯨꯄꯤꯗꯣ ꯐꯪꯅꯕ ꯊꯤꯕꯤꯌꯨ ꯍꯥꯏꯁꯤꯗ ꯂꯩꯔꯤ꯫ ꯃꯍꯥꯛ ꯍꯦꯛ ꯐꯪꯈꯤꯕꯗ ꯑꯩꯒꯤꯗꯤ ꯏꯁꯥꯗ ꯑꯋꯥꯕ ꯄꯨꯝꯅꯃꯛ ꯀꯣꯛꯀꯗꯧꯔꯤꯕꯅꯤ꯫ ꯃꯍꯥꯛꯅꯒ ꯆꯪꯂꯛꯄ ꯌꯥꯕ ꯅꯠꯇꯦꯗ꯫ ꯑꯩꯈꯣꯏ ꯑꯁꯤꯗ ꯆꯪꯕꯨ ꯆꯪꯂꯛꯂꯕꯗꯤ ꯏꯕꯨꯡꯉꯣꯒꯤ ꯃꯌꯨꯝꯗ ꯆꯦꯜꯂꯛꯂꯒ ꯑꯩꯅ ꯄꯥꯎ ꯇꯝꯗꯣꯏꯅꯤ꯫ ꯃꯍꯥꯛꯄꯨ ꯄꯜꯂꯛꯄꯗ ꯏꯁꯥꯁꯦ ꯄꯪꯄꯥꯗ ꯄꯥꯈꯠꯂꯤ꯫" ꯇꯣꯂꯦꯟꯁꯨ ꯀꯔꯤ ꯑꯃꯠꯇ ꯆꯤꯡꯅꯗ꯭ꯔꯤ ꯂꯥꯏꯖꯒꯤ ꯋꯥꯉꯥꯡꯁꯤꯗ꯫ "ꯐꯔꯦ, ꯐꯔꯦ, ꯏꯇꯩꯃ, ꯑꯗꯨꯗꯤ ꯑꯩꯁꯨ ꯌꯧꯔꯒꯦ꯫ ꯑꯩ ꯃꯗꯨ ꯍꯪꯒꯦ ꯍꯥꯏꯗꯨꯅ ꯆꯪꯉꯛꯄꯅꯤ꯫ ꯀꯔꯤꯒꯨꯝꯕ ꯊꯦꯡꯕꯨ ꯊꯦꯡꯅꯔꯕꯗꯤ ꯏꯇꯩꯃ, ꯑꯩꯉꯣꯟꯗ ꯍꯦꯛꯇꯃꯛ ꯄꯥꯎ ꯆꯦꯜꯂꯛꯎꯀꯣ꯫" ꯑꯁꯨꯝꯅ ꯇꯣꯂꯦꯟ ꯑꯗꯣ ꯌꯦꯅꯈꯥꯗꯣꯝꯗ ꯍꯥꯏꯐꯦꯠ ꯌꯦꯡꯉꯤ, ꯁꯤꯡꯒꯩ ꯂꯩꯕ ꯑꯗꯣꯝꯗ, ꯑꯗꯨꯒ ꯑꯗꯨꯃꯛ ꯊꯣꯡꯒꯥꯜꯂꯣꯝꯗ ꯊꯣꯛꯈ꯭ꯔꯤ꯫ ꯇꯣꯂꯦꯟ ꯍꯦꯛ ꯆꯠꯈꯤꯕꯒ ꯂꯥꯏꯖꯅ ꯏꯃꯨꯡ ꯇꯝꯅ ꯆꯦꯟꯁꯤꯟꯈ꯭ꯔꯤ꯫ ꯑꯗꯨꯒ ꯑꯃꯥꯏꯕꯤ ꯁꯨꯟꯗꯔꯤꯗ ꯄꯥꯎ ꯇꯝꯃꯤ꯫ "ꯑꯃꯥꯏꯕꯤ, ꯅꯪ ꯇꯣꯂꯦꯟ ꯍꯧꯖꯤꯛ ꯊꯤꯕ ꯂꯥꯛꯑꯝꯕꯅꯤ꯫ ꯅꯍꯥꯛ ꯆꯦꯛꯁꯤꯟꯅ ꯂꯩꯇꯕ ꯌꯥꯗꯕꯅꯤꯀꯣ꯫ ꯅꯍꯥꯛꯄꯨ ꯐꯥꯈ꯭ꯔꯕ ꯏꯃꯥ ꯏꯆꯥꯁꯨ ꯑꯐꯕ ꯑꯣꯏꯒꯗꯕ ꯅꯠꯇꯦ꯫" "ꯌꯥꯝꯅ ꯐꯔꯦ, ꯅꯍꯥꯛꯅ ꯑꯩꯕꯨ ꯀꯟꯕꯤꯕ, ꯃꯁꯤꯒꯤꯗꯃꯛ ꯄꯨꯟꯁꯤꯒꯤ ꯀꯥꯎꯖꯔꯣꯏ꯫ ꯑꯗꯣ ꯉꯁꯤꯗꯤ ꯀꯔꯤꯒꯨꯝꯕ ꯄꯣꯠꯁꯛ ꯑꯃ ꯅꯍꯥꯛꯀꯤ ꯅꯐꯝꯗ ꯑꯩꯅ ꯎꯠꯀꯗꯕꯅꯤ꯫ ꯅꯍꯥꯛ ꯃꯁꯤꯕꯨ ꯀꯅꯥꯗꯁꯨ ꯍꯥꯏꯗꯣꯛꯄ ꯌꯥꯗꯦꯀꯣ, ꯑꯉꯥꯡꯁꯤꯡꯗꯁꯨ ꯍꯥꯏꯕ ꯌꯥꯔꯣꯏ꯫" ꯂꯥꯏꯖꯅ, "ꯑꯦ, ꯀꯔꯤ ꯄꯣꯠꯅꯣ? ꯑꯗꯨꯗꯤ ꯍꯥꯏꯌꯨ꯫" ꯁꯨꯟꯗꯔꯤ ꯑꯗꯣ ꯃꯥꯒꯤ ꯐꯅꯦꯛ ꯐꯤꯖꯤꯗꯨꯗꯒꯤ ꯀꯔꯤꯒꯨꯝꯕ ꯂꯪꯇ꯭ꯔꯤꯛ ꯂꯪꯕ ꯄꯣꯠꯁꯛ ꯑꯃꯈꯛ ꯄꯨꯊꯣꯔꯛꯂꯝꯃꯤ꯫ ꯑꯗꯨꯒ ꯂꯥꯏꯖꯗ ꯎꯠꯂꯤ꯫ "ꯃꯁꯤ ꯎꯔꯕ꯭ꯔꯥ? ꯃꯁꯤ ꯏꯆꯝ ꯆꯝꯕ ꯅꯠꯇꯦ꯫ ꯅꯉꯣꯟꯗ ꯑꯩꯅ ꯃꯃꯥꯡꯒꯤ ꯃꯇꯝꯗ ꯍꯥꯏꯈꯤꯕꯗꯣ, ꯌꯥꯏ ꯃꯅꯤꯃꯨꯛꯇ ꯍꯥꯏꯕꯗꯣ, ꯃꯁꯤꯃꯛꯅꯤ ꯇꯁꯦꯡꯕꯗꯤ꯫ ꯃꯇꯝ ꯀꯨꯏꯔꯦ ꯄꯣꯠꯁꯛ ꯑꯁꯤ ꯑꯩꯒꯤ ꯏꯁꯥꯗ ꯊꯥꯒꯣꯟꯅꯔꯛꯇꯨꯅ ꯂꯩꯔꯛꯄ꯫ ꯄꯣꯠꯁꯛ ꯑꯁꯤ ꯑꯩꯒ ꯂꯣꯏꯅꯗꯨꯅ ꯂꯩꯕꯒꯤꯅꯤ ꯂꯥꯏ ꯐꯠꯇꯕ ꯀꯌꯥꯁꯨ ꯑꯩꯅ ꯇꯔꯥꯏꯅ ꯁꯥꯟꯅꯕ ꯉꯝꯂꯤꯕꯁꯤ, ꯃꯈꯣꯏꯅ ꯑꯩꯉꯣꯟꯗ ꯍꯦꯟꯖꯤꯟꯕ ꯉꯝꯗ꯭ꯔꯤꯕꯁꯤ, ꯃꯁꯤꯒꯤ ꯄꯣꯠꯁꯛ ꯑꯁꯤ ꯂꯩꯕꯅꯤꯅ꯫ ꯇꯣꯂꯦꯟ ꯑꯃꯗꯤ ꯃꯍꯥꯛꯀꯤ ꯑꯃꯥꯏꯕ ꯁꯅꯥꯖꯥꯎꯕ ꯍꯥꯏꯕꯗꯨꯅ ꯑꯩꯕꯨꯗꯤ ꯂꯥꯛꯆꯕ ꯀꯩꯗꯧꯅꯨꯡꯗ ꯉꯝꯂꯣꯏ꯫ ꯑꯩꯅ ꯃꯇꯝ ꯄꯨꯝꯅꯃꯛꯇ ꯅꯝꯃꯠꯇꯨꯅ ꯂꯩꯕ ꯉꯝꯒꯗꯣꯔꯤꯕꯅꯤ꯫ ꯂꯥꯏꯖꯅ, ꯑꯃꯨꯛꯇ ꯌꯦꯡꯒꯦꯅꯦ, ꯄꯤꯌꯨꯅꯦ꯫ ꯁꯨꯟꯗꯔꯤꯅ, ꯍꯧꯖꯤꯛꯀꯤꯗꯤ ꯄꯣꯠꯁꯛ ꯑꯁꯤ ꯅꯈꯣꯏꯒꯤ ꯅꯐꯝꯗ ꯁꯤꯟꯅꯕ ꯌꯥꯗ꯭ꯔꯤ꯫ ꯑꯁꯤ ꯍꯥꯏꯔꯒ ꯐꯅꯦꯛ ꯐꯤꯖꯤ ꯑꯗꯨꯗ ꯑꯃꯨꯛ ꯆꯦꯠꯅ ꯀꯤꯁꯤꯜꯂꯒ ꯌꯦꯞꯁꯤꯟꯈ꯭ꯔꯦ꯫ ꯃꯥꯅꯤ, ꯇꯁꯦꯡꯅꯃꯛꯅꯤ꯫ ꯑꯃꯥꯏꯕꯤ ꯁꯨꯟꯗꯔꯤ ꯑꯁꯤꯅ ꯂꯥꯏ ꯐꯠꯇꯕꯒꯤ ꯍꯤꯔꯝ ꯈꯨꯗꯤꯡꯃꯛꯇ ꯑꯌꯥꯝꯕꯅ ꯂꯣꯏꯅꯃꯛ ꯍꯩꯊꯣꯏ ꯁꯤꯡꯊꯣꯏꯔꯤꯕꯁꯤ ꯄꯣꯠꯁꯛ ꯑꯁꯤ ꯄꯥꯏꯕꯅꯅꯤ꯫ ꯃꯇꯝ ꯄꯨꯝꯅꯃꯛꯇ ꯃꯍꯥꯛꯅ ꯁꯦꯠꯄ ꯐꯅꯦꯛ ꯑꯗꯨꯒꯤ ꯐꯤꯖꯤꯗ ꯀꯤꯁꯟꯗꯨꯅ ꯌꯦꯞꯁꯤꯜꯂꯒ ꯑꯗꯨꯃꯛ ꯊꯝꯃꯤ꯫ ꯉꯁꯤꯒꯤ ꯅꯨꯃꯤꯠꯁꯤꯗꯒꯤ ꯂꯥꯏꯖꯅꯁꯨ ꯈꯪꯂꯤ꯫ ꯑꯗꯨꯗꯤ ꯑꯃꯥꯏꯕꯤ, ꯅꯪꯅ ꯀꯔꯤꯒꯨꯝꯕ ꯌꯨꯝ ꯑꯁꯤ ꯊꯥꯗꯣꯛꯂꯝꯕ ꯃꯇꯝꯗ ꯄꯣꯠꯁꯛ ꯑꯗꯨ ꯏꯃꯥ ꯏꯆꯥꯗ ꯄꯤꯔꯝꯒꯗ꯭ꯔꯥ? ꯁꯨꯟꯗꯔꯤ ꯑꯗꯨ ꯉꯥꯏꯍꯥꯛꯇꯪ ꯋꯥꯈꯜ ꯈꯜꯂꯤ꯫ ꯑꯗꯨꯒ, ꯑꯩꯅ ꯇꯧꯒꯦ ꯈꯜꯂꯤꯕ ꯊꯕꯛ ꯑꯁꯤꯕꯨ ꯃꯥꯏ ꯄꯥꯛꯂꯕ ꯄꯣꯠꯁꯛ ꯑꯁꯤ ꯅꯃꯥ ꯅꯆꯥꯒꯤ ꯅꯐꯝꯗ ꯑꯩꯅ ꯁꯣꯏꯗꯅ ꯄꯤꯔꯝꯒꯅꯤ꯫ ꯀꯔꯤꯒꯨꯝꯕ ꯄꯣꯠꯁꯛ ꯑꯁꯤ ꯅꯈꯣꯏꯒꯤ ꯑꯣꯏꯔꯕ, ꯅꯈꯣꯏꯒꯤ ꯏꯃꯨꯡ ꯃꯅꯨꯡ ꯑꯁꯤ ꯑꯋꯥꯠ ꯑꯄꯥ ꯂꯩꯇꯅ ꯌꯨꯝꯊꯣꯡ ꯈꯝꯗꯣꯡꯕ ꯍꯥꯏꯕꯗꯨ ꯇꯔꯥꯏꯅ ꯑꯣꯏꯕ ꯉꯝꯒꯗꯣꯔꯤꯕꯅꯤ꯫ ꯅꯨꯃꯤꯠꯁꯤꯗꯒꯤ ꯍꯧꯗꯨꯅ ꯂꯥꯏꯖꯗꯨ ꯑꯃꯥꯏꯕꯤ ꯁꯨꯟꯗꯔꯤꯅꯕꯨ ꯍꯥꯏꯔꯕꯗꯤ ꯌꯥꯔꯒꯦ, ꯃꯇꯦꯡ ꯑꯗꯨꯃꯛ ꯄꯥꯡꯗꯨꯅꯇ ꯂꯩꯔꯒꯦ ꯍꯥꯏꯗꯨꯅ ꯌꯥꯔꯝꯃꯤ꯫ ꯑꯃꯔꯣꯝꯗꯅ ꯃꯈꯣꯏꯒꯤ ꯈꯨꯜꯒꯤ ꯈꯨꯟꯖꯤꯜ ꯑꯗꯣꯝꯗ ꯂꯥꯏ ꯐꯠꯇꯕ ꯃꯊꯤ ꯐꯣꯡꯂꯦ ꯍꯥꯏꯕꯗꯨꯗ ꯈꯨꯜ ꯑꯁꯤꯒꯤ ꯃꯤꯑꯣꯏꯁꯤꯡ ꯑꯃꯠꯇ ꯃꯈꯥ ꯊꯪꯕ ꯈꯨꯜꯒꯤ ꯈꯨꯟꯖꯤꯟ ꯑꯗꯣꯝꯗ ꯊꯣꯛꯂꯝꯗꯦ꯫ ꯑꯋꯥꯡ ꯊꯪꯕ ꯁꯣꯝꯗꯗꯤ ꯀꯔꯤꯃꯠꯇ ꯇꯧꯕ ꯅꯠꯇꯦ, ꯃꯪ ꯂꯩꯔꯤꯕ ꯑꯗꯣꯝꯗꯗꯤ꯫ ꯑꯗꯨꯕꯨ ꯃꯇꯝ ꯑꯁꯤꯃꯛꯇꯗ ꯇꯣꯂꯦꯟ ꯍꯣꯏꯒꯤ ꯈꯨꯜ ꯑꯁꯤꯒ ꯊꯪꯅꯕ ꯈꯨꯜ ꯌꯥꯏꯈꯨꯜꯗꯅꯤ꯫ ꯃꯃꯥꯡꯒꯤ ꯃꯇꯝꯗ ꯐꯧꯗꯝ ꯁꯤꯟꯊꯤꯟꯕ ꯂꯥꯛꯈꯤꯕ ꯃꯈꯣꯏ ꯃꯆꯤꯜ ꯃꯅꯥꯎ ꯆꯥꯎꯍꯜ ꯑꯃꯗꯤ ꯃꯅꯤ ꯃꯇꯨꯝ ꯑꯗꯨ ꯃꯌꯨꯝꯗ ꯍꯟꯕꯒꯤ ꯃꯇꯝ ꯌꯧꯁꯤꯜꯂꯛꯂꯤ꯫ ꯃꯈꯣꯏꯅ ꯌꯥꯏꯈꯨꯜ ꯑꯁꯤꯗ ꯂꯩꯔꯛꯂꯤꯕꯁꯤ ꯃꯇꯝ ꯌꯥꯝꯅ ꯀꯨꯏꯔꯤ꯫ ꯂꯥꯞꯊꯣꯛꯇꯨꯅ ꯂꯥꯛꯄꯅꯤꯅ ꯃꯈꯣꯏꯁꯨ ꯃꯇꯝ ꯀꯨꯏꯔꯕꯁꯤ ꯆꯥꯗꯨꯅ ꯊꯛꯇꯨꯅ ꯅꯨꯡꯉꯥꯏꯅ ꯂꯩꯊꯣꯛꯂꯤꯕꯅꯤ꯫ ꯆꯥꯎꯍꯜꯅ ꯃꯅꯥꯎꯅꯤꯕ ꯃꯅꯤ ꯃꯇꯨꯝꯗ ꯑꯁꯨꯝꯅ ꯍꯥꯏ, "ꯏꯕꯨꯡꯉꯣ, ꯑꯩꯈꯣꯏꯁꯨ ꯐꯅꯗꯤ ꯀꯨꯏꯔꯦ ꯂꯩꯔꯛꯂꯤꯕꯁꯤ꯫ ꯌꯨꯝꯕꯨ ꯃꯥꯃꯒꯤ ꯃꯐꯝꯗꯁꯨ ꯑꯩꯈꯣꯏ ꯆꯠꯂꯒꯦ ꯍꯥꯏꯕꯒꯤ ꯑꯌꯥꯕꯁꯨ ꯂꯧꯔꯕꯅꯤ꯫ ꯑꯗꯨꯅ ꯏꯕꯨꯡꯉꯣ, ꯊꯪꯅꯕ ꯈꯨꯜꯗ ꯂꯩꯈꯤꯕ ꯃꯥꯃ ꯁꯅꯥꯖꯥꯎꯕꯗꯣ, ꯃꯗꯨ ꯑꯩꯈꯣꯏꯅ ꯀꯧꯔꯨꯗꯕ ꯌꯥꯔꯣꯏ꯫ ꯅꯪ ꯑꯃꯨꯛꯇ ꯆꯠꯂꯒ ꯀꯧꯔꯨꯒꯦ ꯍꯥꯏꯕ꯭ꯔꯥ?" ꯃꯅꯤ ꯃꯇꯣꯝꯅ, "ꯇꯥꯆꯧ, ꯑꯩ ꯑꯗꯨꯃꯛ ꯀꯥꯎꯖꯔꯨꯔꯒꯦ꯫ ꯑꯗꯨ ꯆꯠꯄꯗꯤ ꯉꯁꯤ ꯑꯗꯨꯃꯛ ꯆꯠꯈ꯭ꯔꯁꯤ ꯍꯥꯏꯕ꯭ꯔꯥ? ꯅꯠꯇ꯭ꯔꯒꯅ ꯍꯌꯦꯡ ꯑꯌꯨꯛ ꯌꯦꯟꯗꯥ ꯑꯉꯟꯕꯗꯒꯤ ꯌꯥꯇ꯭ꯔꯥ ꯇꯧꯈ꯭ꯔꯁꯤ ꯍꯥꯏꯕ꯭ꯔꯥ?" ꯆꯥꯎꯍꯜꯅ, "ꯃꯥꯃꯗꯣ ꯉꯁꯤ ꯂꯧꯕꯤꯔꯨꯔꯣ, ꯑꯗꯨꯒ ꯑꯩꯈꯣꯏꯅ ꯍꯌꯦꯡ ꯑꯌꯨꯛ ꯌꯦꯟꯗꯥ ꯑꯉꯟꯕꯗ ꯌꯥꯇ꯭ꯔꯥ ꯇꯧꯔꯒ ꯆꯠꯂꯁꯤ꯫ ꯆꯠꯂꯣ, ꯆꯠꯂꯣ꯫ ꯁꯒꯣꯜ ꯒꯥꯔꯤ ꯑꯁꯤꯗ ꯅꯍꯥꯛꯅ ꯊꯧꯗꯨꯅ ꯑꯗꯨꯃꯛ ꯆꯠꯂꯣꯀꯣ꯫ ꯀꯨꯏꯔꯛꯀꯅꯨꯀꯣ, ꯃꯈꯣꯏꯒꯤ ꯈꯨꯜ ꯂꯣꯟꯅꯕꯒꯤ ꯂꯧꯕꯨꯛ ꯂꯃꯥꯡ ꯑꯁꯤ ꯂꯥꯏ ꯃꯊꯤ ꯐꯣꯡꯉꯦ ꯍꯥꯏꯕ ꯋꯥ ꯑꯃꯈꯛ ꯀꯕꯛ ꯀꯕꯛ ꯑꯩꯁꯨ ꯇꯥꯏ꯫ ꯅꯍꯥꯛ ꯊꯨꯅ ꯂꯥꯛꯀꯗꯕꯅꯤ꯫" ꯑꯁꯨꯝꯅ ꯆꯥꯎꯍꯜꯅ ꯃꯅꯥꯎ ꯅꯤꯄꯥ ꯃꯅꯤ ꯃꯇꯣꯝꯁꯤꯗ ꯐꯖꯅ ꯁꯤꯟꯅꯔꯝꯃꯤ꯫ ꯃꯅꯤ ꯃꯇꯣꯝ ꯑꯗꯨꯁꯨ ꯅꯍꯥꯒ ꯑꯣꯏꯕꯅꯤ, ꯑꯀꯤꯗꯨ ꯆꯨꯡꯕ ꯀꯌꯥ ꯄꯣꯛꯇꯦ꯫ ꯈꯣꯏꯅ ꯂꯥꯛꯈꯤꯕ ꯁꯒꯣꯜ ꯒꯥꯔꯤ ꯑꯗꯨ ꯊꯧ ꯊꯪꯅꯕ ꯈꯨꯜ ꯇꯣꯂꯦꯟ ꯍꯣꯏꯒꯤ ꯃꯈꯣꯜ ꯇꯝꯅ ꯑꯁꯨꯝ ꯑꯁꯨꯝ ꯂꯥꯛꯑꯝꯃꯤ꯫ ꯈꯨꯜ ꯑꯅꯤ ꯊꯪꯅꯔꯤꯕꯁꯤ ꯂꯧꯕꯨꯛ ꯂꯃꯥꯡ ꯌꯥꯝꯅ ꯂꯩꯕꯅꯤꯅ ꯈꯔ ꯑꯃꯗꯤ ꯑꯗꯨꯃꯛ ꯊꯥꯞꯅꯩ꯫ ꯋꯥꯈꯜ ꯈꯟꯅ ꯈꯟꯅꯅꯤ ꯃꯇꯣꯝꯅꯇ ꯂꯥꯛꯂꯤꯕꯁꯤ꯫ ꯌꯥꯏꯈꯨꯜꯒꯤ ꯈꯨꯜ ꯑꯗꯣ ꯐꯅꯌꯥꯝ ꯁꯥꯡꯅ ꯂꯥꯞꯊꯣꯔꯛꯂꯤ꯫ ꯂꯧꯕꯨꯛ ꯂꯃꯥꯡ ꯑꯣꯏꯅ ꯑꯣꯏꯕ ꯃꯐꯝ ꯑꯃꯈꯛ ꯌꯧꯁꯤꯜꯂꯛꯂꯝꯃꯤ꯫ ꯃꯐꯝ ꯑꯁꯤ ꯌꯧꯕꯗꯅꯤ ꯃꯍꯥꯛꯀꯤ ꯁꯒꯣꯜ ꯒꯥꯔꯤ ꯂꯝꯖꯦꯜ ꯌꯥꯡꯅ ꯆꯦꯜꯂꯝꯕ ꯀꯥꯡꯀ꯭ꯔꯣꯡ ꯑꯗꯣ ꯆꯞ ꯂꯦꯞꯈꯤꯔꯝꯃꯤ꯫ ꯀꯔꯤꯅꯣꯅꯦ ꯁꯒꯣꯜ ꯒꯥꯔꯤꯁꯤꯕꯨ? ꯑꯦ, ꯍꯩꯅꯦꯍꯦ, ꯆꯠꯂꯨꯅꯦꯍꯦ꯫ ꯁꯥꯖꯩ ꯑꯗꯨꯅ ꯁꯒꯣꯜꯒꯤ ꯆꯨꯛꯂꯤ ꯑꯗꯨ ꯄꯥꯏ꯫ ꯃꯅꯝ ꯑꯗꯨꯗ ꯁꯦꯠ ꯁꯦꯠ ꯀꯜꯂꯤ꯫ ꯑꯗꯨꯕꯨ ꯁꯒꯣꯜ ꯑꯗꯣ ꯍꯧꯅ ꯍꯧꯅ ꯈꯣꯡꯏ꯫ ꯆꯤꯡꯈꯠꯅꯕ ꯀꯟꯅ ꯍꯣꯠꯅꯩ꯫ ꯑꯗꯨꯕꯨ ꯒꯥꯔꯤ ꯑꯁꯤ ꯆꯤꯡꯕ ꯉꯝꯈꯤꯗꯦ꯫ ꯁꯒꯣꯜ ꯒꯥꯔꯤꯗꯨꯗꯒꯤ ꯃꯅꯤ ꯃꯇꯣꯝ ꯑꯗꯣ ꯐꯜ ꯂꯥꯎꯅ ꯆꯣꯡꯊꯔꯛꯏ꯫ ꯀꯗꯥꯏꯗꯕꯨ ꯄꯜꯂꯤꯕꯅꯣ? ꯑꯦ, ꯃꯁꯤꯗꯗꯤ ꯀꯔꯤꯃꯠꯇ ꯄꯟꯕꯁꯨ ꯂꯩꯇꯦ꯫ ꯇꯧꯔꯤꯁꯤ ꯌꯦꯡꯉꯨꯅꯦ, ꯑꯩꯈꯣꯏꯒꯤ ꯁꯒꯣꯜꯁꯤꯡ ꯑꯁꯤ ꯀꯌꯥꯗ ꯑꯅꯝ ꯀꯜꯂꯤꯕꯅꯣ꯫ ꯆꯠꯂꯨꯅꯦꯍꯦ꯫ ꯑꯁ, ꯂꯩꯇꯦꯡ ꯃꯥꯟꯅꯕ ꯂꯝ ꯑꯁꯤꯗꯕꯨ ꯆꯠꯂꯨ ꯌꯥꯗ꯭ꯔꯤꯕ ꯁꯤꯕꯨ꯫ ꯁꯒꯣꯜ ꯑꯗꯨꯒꯤ ꯃꯊꯨꯜ ꯑꯗꯨꯗ ꯁꯦꯠ ꯁꯦꯠ ꯀꯜꯂꯤ꯫ ꯆꯠꯂꯨ ꯍꯥꯏꯕ ꯁꯨꯡꯌꯥ ꯌꯥꯗꯦ꯫ ꯁꯒꯣꯜ ꯒꯥꯔꯤꯗꯨꯒꯤ ꯃꯅꯤꯡ ꯑꯗꯣꯝꯗꯒꯤ ꯃꯍꯥꯛꯅ ꯏꯟꯗꯨꯅ ꯃꯨꯛꯇꯨꯅ ꯑꯃꯨꯛ ꯌꯦꯡꯉꯤ꯫ ꯃꯁꯤ ꯂꯦꯡꯉꯨ ꯍꯥꯏꯕ ꯁꯨꯡꯌꯥ ꯌꯥꯗꯦ꯫ ꯃꯉꯝ ꯁꯥꯟꯈꯤꯗ꯭ꯔꯤ꯫ ꯃꯅꯤ ꯃꯇꯣꯝ ꯑꯗꯣ ꯃꯃꯥꯏ ꯃꯃꯤꯠ ꯑꯗꯨ ꯍꯨꯃꯥꯡꯅ ꯄꯨꯡꯂꯨꯞ ꯂꯨꯞꯏ꯫ ꯎꯄꯥꯏ ꯂꯩꯇꯕꯅ ꯁꯒꯣꯜ ꯒꯥꯔꯤ ꯃꯊꯛ ꯑꯗꯨꯗ ꯑꯃꯨꯛ ꯀꯥꯈꯠꯈ꯭ꯔꯦ꯫ ꯑꯗꯨꯒ ꯁꯒꯣꯜ ꯑꯗꯨꯗ ꯂꯤꯆꯩ ꯑꯗꯨꯅ ꯀꯟ ꯀꯟꯗꯨꯅ ꯆꯥꯅꯕꯒꯤꯗꯃꯛꯇ ꯍꯥꯏ ꯍꯥꯏ ꯍꯥꯏꯗꯨꯅ ꯐꯅ ꯀꯟꯅ ꯍꯣꯠꯅꯖꯩ꯫ ꯂꯧꯕꯨꯛ ꯂꯃꯥꯡꯒ ꯑꯣꯏꯕꯅꯤ, ꯂꯥꯏ ꯃꯊꯤ ꯐꯣꯡꯕꯅꯤꯅ ꯃꯤꯑꯣꯏ ꯀꯅꯥꯁꯨ ꯈꯨꯜ ꯑꯅꯤ ꯂꯣꯟꯅꯕꯒꯤ ꯂꯝꯕꯤ ꯑꯁꯤꯗ ꯆꯠꯅꯕꯁꯨ ꯑꯃꯠꯇ ꯎꯗꯦ꯫ ꯑꯊꯥꯞꯄꯗꯁꯨ ꯃꯤ ꯄꯣꯡ ꯂꯩꯇꯦ꯫ ꯃꯅꯤ ꯃꯇꯣꯝ ꯑꯗꯨ ꯈꯖꯤꯛ ꯈꯖꯤꯛꯇꯒꯤ ꯃꯁꯥꯗ ꯑꯀꯤꯕ ꯑꯃꯃꯨꯛ ꯐꯥꯎꯔꯛꯂꯝꯃꯤ꯫ ꯀꯔꯤꯅꯣꯅꯦ ꯇꯧꯔꯤꯕꯁꯤꯕꯣ? ꯀꯥꯡꯗ꯭ꯔꯣꯡ ꯑꯁꯤꯗ ꯀꯔꯤꯒꯨꯝꯕ ꯄꯟꯕ ꯑꯃꯠꯇꯁꯨ ꯂꯩꯇꯦ꯫ ꯖꯤꯔꯤ ꯖꯤꯔꯤ ꯅꯥꯟꯅ ꯎꯪꯂꯒ ꯆꯠꯄ ꯌꯥꯕ ꯃꯐꯝ ꯑꯁꯤꯗ ꯑꯩ ꯈꯣꯡꯅ ꯀꯨꯝꯊꯔꯒ ꯑꯣꯏꯅ ꯈꯨꯜꯗ ꯍꯜꯂꯁꯤꯔꯅꯤ꯫ ꯇꯥꯗ ꯀꯧꯔꯒ ꯂꯥꯛꯄꯅ ꯐꯒꯗ꯭ꯔꯥ? ꯑꯩ ꯁꯨꯝ ꯁꯨꯝ ꯇꯟꯁꯤꯜꯂꯛꯂꯦꯗ꯫ ꯌꯦꯡꯉꯨꯅꯦ, ꯑꯀꯣꯏꯕꯒꯤ ꯐꯤꯕꯝꯁꯤꯡ ꯑꯁꯤꯅ ꯃꯔꯣꯜ ꯑꯃ, ꯃꯔꯣꯜ ꯑꯃ ꯂꯣꯟꯕꯒꯨꯝ ꯇꯧꯔꯤꯕ꯫ ꯑꯁꯨꯝꯅ ꯋꯥꯈꯜ ꯃꯣꯟ ꯃꯣꯟ ꯈꯟ, ꯃꯍꯥꯛꯁꯨ ꯑꯀꯤꯕ ꯑꯃ ꯌꯥꯎ, ꯅꯨꯡꯊꯤꯜ ꯅꯨꯃꯤꯗꯥꯡ ꯋꯥꯏꯔꯝꯒꯤ ꯃꯇꯝ ꯑꯁꯤꯗ ꯁꯒꯣꯜ ꯒꯥꯔꯤ ꯑꯗꯨꯒꯤ ꯃꯅꯨꯡꯗ ꯇꯨꯄꯛ ꯇꯥꯁꯤꯜꯂꯒ ꯐꯝꯃꯒ ꯂꯩ꯫ ꯑꯗꯨꯕꯨ ꯅꯨꯡꯊꯤꯜꯒꯤ ꯃꯇꯝꯅꯤꯅ ꯃꯍꯥꯛꯅ ꯎꯗꯕꯒꯤ ꯋꯥꯅꯤ꯫ ꯃꯍꯥꯛꯀꯤ ꯁꯒꯣꯜ ꯒꯥꯔꯤ ꯑꯗꯨꯒꯤ ꯆꯀꯥꯁꯤꯡ ꯑꯗꯨ ꯄꯤꯛꯇ꯭ꯔꯨꯛ ꯄꯤꯛꯂꯕ, ꯌꯦꯡꯕꯗ ꯑꯀꯤꯕ ꯐꯥꯎꯔꯕ ꯑꯉꯥꯡ ꯃꯆꯥ ꯂꯥꯏ ꯐꯠꯇꯕꯁꯤꯡ ꯑꯗꯨꯅ ꯐꯥꯖꯤꯟ ꯄꯨꯟꯁꯤꯜꯂꯒ ꯊꯝꯂꯤꯕꯅꯤ꯫ ꯑꯉꯥꯡꯁꯤꯡ ꯑꯗꯣ ꯈꯤ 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 ꯍꯥꯏꯗꯨꯅ ꯅꯣꯛꯏ꯫ ꯑꯌꯨꯛ ꯅꯨꯡꯊꯤꯜꯒꯤ ꯃꯇꯝ ꯑꯣꯏꯕꯅꯤꯅ ꯃꯁꯛꯇꯤ ꯑꯃꯠꯇ ꯎꯍꯟꯕ ꯅꯠꯇꯦ꯫ ꯃꯅꯤ ꯃꯇꯣꯡꯒꯤ ꯃꯃꯤꯠꯇ ꯉꯥꯏꯍꯥꯛꯀꯤ ꯃꯇꯨꯡ ꯃꯍꯥꯛꯀꯤ ꯁꯒꯣꯜ ꯒꯥꯔꯤ ꯑꯁꯤꯒꯤ ꯃꯅꯤꯡ ꯑꯗꯣꯝꯗꯒꯤ ꯍꯅꯨꯕꯤ ꯑꯃ ꯆꯩꯁꯨ ꯀꯣꯛ ꯀꯣꯛ ꯁꯨꯗꯨꯅ ꯂꯥꯛꯑꯝꯃꯤ꯫ ꯃꯅꯤ ꯃꯇꯣꯝ ꯑꯗꯣ ꯆꯩꯁꯨ ꯁꯨꯕꯒꯤ ꯃꯈꯣꯜ ꯇꯥꯕꯗ ꯃꯀꯣꯛ ꯑꯗꯨ ꯂꯩꯊꯣꯔꯛꯏ꯫ ꯑꯗꯨꯒ ꯁꯒꯣꯜ ꯒꯥꯔꯤ ꯑꯗꯨꯒꯤ ꯃꯅꯤꯡ ꯑꯗꯣꯝꯗ ꯌꯦꯡꯉꯝꯃꯤ꯫ ꯍꯅꯨꯕꯤ ꯑꯃ ꯀꯐꯩ ꯀꯐꯩ ꯂꯥꯛꯂꯤꯕꯗꯨ ꯎꯔꯤ꯫ ꯑꯍꯜ ꯑꯗꯨ ꯎꯕꯗꯒꯤ ꯃꯍꯥꯛꯀꯤ ꯀꯤꯔꯝꯕ ꯊꯀꯠꯂꯝꯕꯗꯨ ꯂꯣꯏꯅꯃꯛ ꯐꯈ꯭ꯔꯤ꯫ ꯃꯅꯤ ꯃꯇꯣꯝꯅ, "ꯑꯕꯣꯛ, ꯑꯕꯣꯛꯄꯨ ꯀꯗꯥꯏꯗ ꯆꯠꯄꯤꯒꯗꯕꯅꯣ? ꯇꯥꯕ꯭ꯔꯣ?" ꯍꯟꯖꯤꯟ ꯍꯟꯖꯤꯟ ꯀꯧꯏ, ꯑꯗꯨꯕꯨ ꯇꯥꯗꯦ꯫ ꯍꯅꯨꯕꯤꯗꯣ ꯏꯅꯦꯝ ꯍꯦꯛ ꯅꯦꯝꯃꯤ, ꯃꯉꯛ ꯑꯗꯨ ꯁꯨꯖꯤꯜꯂꯒ ꯅꯣꯏꯗꯥꯅꯕ ꯁꯥꯕꯥꯟ ꯇꯥꯏ꯫ ꯇꯨꯃꯤꯟꯅ ꯑꯗꯨꯃꯛ ꯃꯀꯣꯛ ꯑꯗꯨ ꯐꯤ ꯑꯃꯨꯕ ꯑꯃꯅ ꯈꯨꯝꯗꯨꯅ ꯂꯥꯛꯏ꯫ ꯐꯅꯦꯛ ꯈꯣꯡꯗ꯭ꯔꯥꯏ ꯁꯦꯠꯂꯤ꯫ ꯃꯁꯥ ꯃꯎ ꯄꯨꯝꯕꯗꯣ ꯁꯦꯒꯥꯏꯔꯕ ꯐꯤ ꯀꯌꯥꯅ ꯌꯣꯝꯁꯤꯜꯂꯒ ꯏꯟꯕꯒꯨꯝꯅꯁꯨ ꯇꯧꯏ꯫ ꯃꯍꯥꯛꯅ ꯁꯨꯔꯒ ꯂꯥꯛꯂꯤꯕ ꯆꯩꯁꯨ ꯑꯗꯨꯁꯨ ꯃꯨꯟꯅ ꯌꯦꯡꯁꯤꯜꯂꯨꯔꯕꯗꯤ ꯃꯤꯑꯣꯏꯕꯒꯤ ꯁꯔꯨ ꯇꯥꯡ ꯑꯃꯗꯤ ꯃꯥꯜꯂꯤ꯫ ꯃꯅꯤ ꯃꯇꯣꯝ ꯑꯗꯣ ꯑꯍꯜ ꯑꯗꯨꯒꯤ ꯀꯣꯛꯇꯒꯤꯅ ꯇꯣꯟ ꯐꯥꯎꯕ ꯍꯟꯖꯤꯟ ꯍꯟꯖꯤꯟ ꯌꯦꯡꯕ ꯌꯥꯕ ꯌꯦꯡꯉꯤ꯫ ꯐꯤꯅꯥꯁꯨ ꯇꯣꯡꯕ ꯅꯠꯇꯦ꯫ ꯑꯍꯜ ꯑꯗꯣ ꯑꯁꯨꯝ ꯑꯁꯨꯝ ꯀꯤꯁꯤꯜꯂꯛꯏ ꯆꯩꯁꯨ ꯑꯗꯨ ꯎꯔꯨꯕꯗꯒꯤ꯫ ꯃꯁꯤꯕꯨ ꯃꯤꯑꯣꯏꯕꯒꯤ ꯁꯔꯨꯗꯤ ꯃꯥꯟꯈ꯭ꯔꯦꯗ ꯈꯜꯂꯤꯉꯩ ꯃꯤꯀꯨꯞ ꯑꯁꯤꯗ ꯍꯅꯨꯕꯤ ꯑꯗꯣ ꯃꯃꯥꯏ ꯑꯗꯨ ꯐꯠ ꯂꯥꯎꯅ ꯅꯝꯈꯠꯂꯛꯏ꯫ ꯃꯃꯤꯠ ꯏꯔꯥꯎ ꯂꯥꯎꯈꯩ, ꯃꯌꯥ ꯑꯗꯨꯁꯨ ꯃꯨꯁꯤꯟ ꯃꯨꯏ꯫ ꯃꯆꯤꯜ ꯑꯗꯨꯅ ꯂꯩꯀ꯭ꯔꯛ ꯆꯠꯄ ꯃꯈꯩ ꯆꯦꯈꯥꯏ꯫ ꯆꯤꯝꯕꯥꯜ ꯑꯗꯣ, "ꯏꯕꯨꯡꯉꯣ, ꯅꯪꯕꯨ ꯊꯪꯅꯕ ꯈꯨꯜ ꯑꯁꯤ ꯌꯧꯒꯗꯕꯔꯥ? ꯅꯪꯅ ꯌꯧꯒꯗꯕ ꯑꯣꯏꯔꯕꯗꯤ ꯑꯩꯁꯨ ꯅꯪꯒꯤ ꯁꯒꯣꯜ ꯒꯥꯔꯤ ꯑꯁꯤꯗ ꯌꯥꯎꯔꯛꯀꯦ꯫ ꯌꯥꯒꯗ꯭ꯔꯅꯦꯍꯦ?" ꯃꯅꯤ ꯃꯇꯨꯝꯗꯨꯒꯨꯝꯗꯤ ꯍꯅꯨꯕꯤ ꯑꯁꯤ ꯃꯍꯥꯛꯇꯤ ꯆꯤꯡꯅꯔꯕꯅꯤ꯫ ꯇꯨꯃꯤꯟꯅ ꯑꯗꯨꯃꯛ ꯌꯦꯡꯗꯨꯅ ꯂꯩ꯫ ꯃꯀꯣꯛ ꯑꯗꯨ ꯂꯤꯊꯣꯛꯂꯒ ꯍꯅꯨꯕꯤ ꯑꯗꯨꯅ ꯁꯣꯔꯤꯕ ꯆꯩꯁꯨ ꯑꯗꯨ ꯊꯥꯡꯒꯠꯂꯒ ꯃꯅꯤ ꯃꯇꯨꯝꯒꯤ ꯃꯃꯥꯏꯗ ꯀꯟꯒꯦ ꯍꯥꯏꯗꯨꯅ ꯇꯧꯔꯛꯏ꯫ "ꯍꯩ, ꯅꯪꯕꯨ ꯇꯥꯕ꯭ꯔꯅꯦꯍꯦ? ꯑꯩꯅ ꯀꯧꯔꯤ ꯉꯥꯡꯂꯤꯕꯁꯤ ꯀꯔꯤꯃꯠꯇ ꯈꯨꯝꯗꯦ꯫" ꯃꯅꯤ ꯃꯇꯨꯝꯗꯨ ꯁ꯭ꯋꯥꯏ ꯂꯥꯎꯏ꯫ "ꯑꯕꯣꯛ, ꯊꯪꯅꯕ ꯈꯨꯜꯁꯤ ꯆꯠꯁꯤꯔꯥ ꯍꯥꯏꯗꯨꯅ ꯇꯧꯕꯅꯤ꯫ ꯑꯗꯨꯕꯨ ꯆꯠꯂꯔꯣꯏ꯫ ꯑꯩꯈꯣꯏꯒꯤ ꯇꯥꯗ ꯍꯣꯏ, ꯃꯈꯣꯏ ꯃꯌꯥꯝ ꯂꯥꯛꯀꯗꯕ ꯉꯥꯏꯍꯥꯛ ꯉꯥꯏꯖꯔꯤꯕꯅꯤ ꯑꯕꯣꯛ꯫ ꯑꯕꯣꯛ ꯆꯠꯄꯤꯒꯗꯕ ꯑꯣꯏꯔꯕ꯭ꯔꯥ? ꯆꯠꯄꯤꯔꯣ ꯑꯕꯣꯛ, ꯑꯩꯗꯤ ꯉꯥꯏꯍꯥꯛ ꯂꯩꯊꯈꯤꯒꯅꯤ꯫ ꯇꯥꯗ ꯍꯣꯏ ꯂꯥꯛꯑꯦ ꯍꯥꯏꯕꯅꯤ꯫ ꯈꯨꯜꯒꯤ ꯈꯨꯟꯖꯤꯜ ꯑꯗꯣꯝꯗ ꯂꯥꯟꯊꯣꯛꯂꯝꯂꯒꯅꯤ꯫ ꯆꯠꯄꯤꯔꯣ, ꯆꯠꯄꯤꯔꯣ꯫" ꯍꯅꯨꯕꯤ ꯑꯗꯣ ꯃꯃꯤꯠ ꯑꯗꯨ ꯉꯥꯡꯁꯪ ꯉꯥꯡ ꯌꯥꯝꯅ ꯈꯥꯅ ꯌꯦꯡꯉꯤ꯫ "ꯑꯩꯕꯨ ꯇꯣꯡꯍꯟꯅꯤꯡꯗ꯭ꯔꯤꯕ꯭ꯔꯥ ꯅꯪꯒꯤꯁꯦ? ꯐꯩ, ꯐꯩ, ꯑꯗꯨꯕꯨꯗꯤ ꯐꯩ꯫ ꯅꯪꯒꯤꯁꯨ ꯃꯇꯝ ꯂꯥꯛꯀꯅꯤ꯫ ꯍꯩꯁꯨ ꯁꯥ, ꯆꯠꯂꯁꯤ ꯂꯥꯛꯑꯣ꯫" ꯇꯨꯡꯂꯣꯝꯗ ꯃꯈꯨꯠ ꯈꯠꯂꯤ, ꯃꯈꯨꯠ ꯅꯥꯝꯃꯅ ꯆꯩꯁꯨ ꯑꯗꯨ ꯄꯥꯏ꯫ ꯑꯗꯨꯕꯨ ꯇꯨꯡ ꯑꯗꯣꯝꯗꯗꯤ ꯀꯅꯥꯁꯨ ꯂꯩꯕ ꯅꯠꯇꯦ꯫ ꯃꯅꯤ ꯃꯇꯨꯝꯗꯨ ꯈꯖꯤꯛ ꯈꯖꯤꯛꯇꯒꯤ ꯃꯁꯥꯒꯤ ꯇꯨ ꯄꯨꯝꯕꯗꯣ ꯆꯞ ꯆꯞ ꯌꯨꯡꯉꯤ꯫ "ꯀꯝꯗꯧꯕꯅꯣ ꯁꯤꯗꯤ? ꯀꯔꯤ ꯍꯅꯨꯕꯤꯅꯣ ꯁꯤꯕꯣ? ꯑꯩꯉꯣꯟꯗ ꯏꯁꯧꯕꯨ ꯂꯥꯡꯁꯤꯜꯂꯛꯏ꯫ ꯑꯗꯨꯒ ꯀꯅꯥꯁꯨ ꯂꯩꯇꯕꯁꯤꯗ ꯏꯁꯨꯁꯤꯡ ꯆꯠꯂꯁꯤ ꯂꯥꯛꯑꯣ ꯀꯥꯏꯅꯒ ꯍꯥꯏꯔꯤꯕꯁꯤꯕꯣ? ꯑꯩ ꯁꯒꯣꯜ ꯒꯥꯔꯤꯒꯤ ꯐꯤ ꯑꯁꯤ ꯈꯟꯖꯤꯜꯂꯒꯦ꯫ ꯃꯅꯨꯡꯗ ꯇꯨꯃꯤꯟꯅ ꯂꯩꯔꯒꯦ꯫" ꯃꯀꯣꯛ ꯂꯩꯊꯣꯛꯇꯨꯅ ꯌꯦꯡꯉꯝꯕꯗꯣ ꯂꯤꯁꯟꯈ꯭ꯔꯦ꯫ ꯁꯒꯣꯜ ꯒꯥꯔꯤ ꯑꯗꯨꯗ ꯇꯨꯃꯤꯟꯅ ꯉꯥꯏꯍꯥꯛ ꯂꯩꯔꯤ꯫ ꯍꯅꯨꯕꯤ ꯑꯗꯨꯁꯨ ꯇꯥꯏꯕꯪ ꯃꯤꯑꯣꯏꯕ ꯈꯔ ꯂꯥꯛꯀꯅꯤ ꯍꯥꯏꯕꯗꯨꯗ ꯃꯍꯥꯛꯁꯨ ꯌꯦꯠꯂꯨꯗ꯭ꯔꯤ꯫ ꯑꯗꯨꯃꯛ ꯁꯒꯣꯜ ꯒꯥꯔꯤ ꯑꯗꯨꯒꯤ ꯃꯃꯥꯡꯗ ꯃꯥꯡꯑꯣꯏꯅꯅ ꯄꯔꯞ ꯄꯔꯞ ꯆꯈꯠꯈꯤꯔꯝꯃꯤ꯫ ꯈꯖꯤꯛ ꯆꯈꯠꯈꯤꯕꯒ ꯆꯞ ꯂꯦꯞꯄꯤ꯫ ꯁꯒꯣꯜ ꯒꯥꯔꯤ ꯑꯗꯨꯗ ꯃꯨꯟꯅ ꯌꯦꯡ ꯆꯪꯃꯥꯡ ꯃꯥꯡꯈ꯭ꯔꯦ ꯃꯐꯝꯁꯤꯗꯒꯤ꯫ ꯉꯥꯏꯍꯥꯛꯀꯤ ꯃꯇꯨꯡ ꯃꯅꯤ ꯃꯇꯨꯝ ꯑꯗꯣ ꯃꯉꯛ ꯑꯗꯨ ꯂꯤꯊꯣꯔꯛꯂꯒ ꯑꯃꯨꯛ ꯌꯦꯡꯉꯤ꯫ ꯀꯅꯥꯁꯨ ꯂꯩꯇꯦ꯫ ꯍꯟꯗꯛꯇꯤ ꯃꯍꯥꯛ ꯑꯗꯨ ꯀꯤꯃꯟꯕꯅ ꯁꯒꯣꯜ ꯒꯥꯔꯤꯗꯨꯗꯒꯤ ꯀꯨꯝꯊꯔꯒ ꯌꯥꯏꯈꯣꯜ ꯇꯝꯅ ꯑꯃꯨꯛ ꯆꯦꯟꯁꯤꯟꯈ꯭ꯔꯦ꯫ ꯃꯍꯥꯛꯀꯤ ꯄꯥꯏꯔꯛꯀꯤ ꯂꯧꯁꯤꯡ ꯑꯗꯨꯅ ꯍꯩꯅ ꯁꯤꯡꯅ ꯈꯨꯝꯈꯤꯕ ꯄꯥꯎꯈꯨꯝ ꯑꯗꯨꯅ ꯃꯔꯝ ꯑꯣꯏ ꯃꯍꯥꯛꯀꯤ ꯄꯨꯟꯁꯤ ꯑꯁꯤ ꯈꯥꯉꯨ ꯊꯛꯇ ꯃꯥꯡꯒꯗꯕꯗꯣ ꯃꯁꯥꯅ ꯀꯟꯖꯕꯗꯤ ꯉꯝꯍꯧꯔꯤ꯫ ꯄꯔꯞ ꯄꯔꯞ ꯆꯦꯜꯂꯛꯏ꯫ ꯃꯈꯣꯏꯅ ꯁꯩꯗꯥꯡꯐꯝ ꯂꯧꯗꯨꯅ ꯂꯩꯔꯤꯕ ꯐꯧꯗꯝꯁꯤꯟ ꯇꯝꯐꯝ ꯃꯐꯝ ꯑꯗꯨ ꯌꯧꯕꯒ ꯋꯥꯈꯜ ꯇꯥꯗꯅ ꯑꯗꯨꯃꯛ ꯕꯣꯝ ꯂꯥꯎꯅ ꯂꯦꯛꯊꯈꯤꯔꯝꯃꯤ ꯃꯅꯤ ꯃꯇꯨꯝ ꯑꯗꯣ꯫ ꯃꯌꯥꯝꯕ ꯆꯥꯎꯍꯜꯅ ꯏꯁꯤꯡ ꯊꯥꯗꯨꯅ ꯂꯥꯛꯂꯤ꯫ ꯉꯥꯏꯍꯥꯛꯀꯤ ꯃꯇꯨꯡ ꯇꯥꯏꯕꯪ ꯋꯥꯈꯜ ꯇꯞꯅ ꯂꯥꯛꯑꯝꯃꯤ꯫ ꯆꯥꯎꯍꯜꯅ, ꯏꯅꯥꯎꯇꯣꯟ, ꯅꯪꯕꯨ ꯀꯩꯗꯧꯔꯒꯦꯅꯦ? ꯅꯪ ꯅꯁꯥꯗꯨ ꯀꯔꯤꯒꯨꯝꯕ ꯑꯃ ꯇꯧꯔꯕ ꯃꯥꯜꯂꯤꯗ꯫ ꯉꯥꯏꯈꯣ, ꯅꯪꯕꯨ ꯈꯨꯜ ꯌꯧꯔꯛꯄ꯭ꯔꯥ?" ꯃꯅꯤ ꯃꯇꯨꯝꯅ ꯑꯁꯦꯡꯕ ꯄꯨꯝꯕꯗꯨ ꯇꯝꯃꯤ꯫ ꯃꯈꯣꯏꯁꯨ ꯈꯪꯂꯤ, ꯑꯗꯨꯕꯨ ꯐꯅ ꯑꯣꯏꯔꯕꯁꯨ ꯊꯪꯅꯕ ꯈꯨꯜꯗ ꯂꯩꯔꯤꯕ ꯁꯅꯥ ꯆꯥꯎꯕꯗꯣ ꯃꯈꯣꯏꯅ ꯂꯧꯔꯨꯗꯕꯗꯤ ꯌꯥꯗꯕꯅꯤꯅ, ꯃꯆꯤꯜ ꯃꯅꯥꯎ ꯑꯃꯗꯤ ꯌꯨꯝꯕꯨ ꯑꯣꯏꯔꯤꯕ ꯃꯥꯃ ꯊꯣꯛꯂꯤꯕꯗꯨꯒ ꯂꯣꯏꯅꯅ ꯁꯒꯣꯜ ꯒꯥꯔꯤꯅ ꯂꯩꯍꯧꯔꯤꯕ ꯃꯐꯝ ꯑꯗꯨ ꯇꯝꯅ ꯂꯥꯛꯏ꯫ ꯑꯗꯨꯒ ꯃꯈꯣꯏ ꯑꯍꯨꯝ ꯁꯒꯣꯜ ꯒꯥꯔꯤ ꯑꯗꯨ ꯇꯣꯡꯅ ꯊꯪꯅꯕ ꯈꯨꯜ ꯑꯗꯣꯝꯗ ꯂꯥꯛꯑꯝꯃꯤ꯫ ꯎꯆꯤꯜ ꯅꯥꯆꯤꯟ ꯃꯈꯣꯏꯅ ꯃꯃꯥꯡꯒꯤ ꯃꯇꯝꯗ ꯑꯃꯥꯏꯕ ꯁꯅꯥꯖꯥꯎꯕꯨ ꯊꯤꯜꯂꯝꯂꯤꯕ ꯊꯣꯡꯒꯥꯜ ꯑꯗꯨ ꯌꯧꯁꯤꯜꯂꯛꯂꯤ꯫ ꯇꯣꯂꯦꯟꯒꯤ ꯊꯣꯡꯒꯥꯜꯗꯅꯤ ꯃꯈꯣꯏꯅ ꯆꯪꯂꯛꯂꯤꯕꯁꯤ꯫ ꯑꯃꯥꯏꯕ ꯁꯅꯥꯖꯥꯎꯕꯗꯣ ꯃꯥꯡꯒꯣꯜꯗ ꯐꯝꯃꯒ ꯂꯩꯔꯝꯃꯤ꯫ ꯃꯝꯁꯨ ꯃꯝꯁꯨ ꯇꯧꯁꯤꯜꯂꯛꯂꯕꯅꯤ ꯅꯨꯃꯤꯗꯥꯡ ꯋꯥꯏꯔꯝꯒꯤ ꯃꯈꯣꯏ ꯑꯍꯨꯝꯅ ꯂꯥꯛꯂꯤꯕꯁꯤ꯫ ꯑꯃꯥꯏꯕ ꯁꯅꯥꯖꯥꯎꯕꯅ, "ꯏꯕꯨꯡꯉꯣ, ꯏꯕꯨꯡꯉꯣ ꯆꯥꯎꯍꯜ, ꯃꯅꯤ ꯃꯇꯨꯝ, ꯅꯈꯣꯏ ꯂꯥꯛꯂꯤꯕ꯭ꯔꯥ? ꯅꯈꯣꯏ ꯂꯥꯛꯀꯅꯤ ꯍꯥꯏꯕꯁꯤ ꯃꯥꯃꯁꯨ ꯆꯤꯡꯅꯅ ꯂꯩꯔꯤꯕꯅꯤ꯫ ꯀꯥꯈꯠꯂꯧ, ꯀꯥꯈꯠꯂꯧ꯫" ꯆꯥꯎꯍꯜꯅ, "ꯃꯥꯃ, ꯃꯇꯝꯁꯨ ꯊꯦꯡꯂꯤ꯫ ꯑꯩꯈꯣꯏꯁꯤ ꯍꯌꯦꯡꯁꯤ ꯏꯈꯨꯜꯗ ꯍꯟꯁꯤꯔꯥ ꯍꯥꯏꯗꯅ ꯇꯧꯕꯅꯤ꯫ ꯑꯗꯨ ꯃꯥꯃ, ꯍꯧꯖꯤꯛꯄꯨ ꯑꯣꯏꯅ ꯆꯠꯈ꯭ꯔꯁꯤ꯫ ꯍꯌꯦꯡ ꯑꯌꯨꯛ ꯉꯟꯇꯥꯅ ꯑꯩꯈꯣꯏ ꯄꯨꯟꯅ ꯏꯈꯨꯜ ꯇꯝꯅ ꯂꯦꯡꯂꯁꯤꯗꯣ ꯃꯥꯃ꯫" ꯁꯅꯥꯖꯥꯎꯕꯅ, "ꯏꯕꯨꯡꯉꯣ, ꯑꯩꯗꯤ ꯑꯩꯒꯤꯗꯃꯛ ꯀꯅꯥꯁꯨ ꯂꯩꯇ꯭ꯔꯕ ꯌꯨꯝ ꯑꯗꯨꯗ ꯂꯩꯔꯔꯣꯏ꯫ ꯄꯨꯟꯁꯤ ꯆꯨꯞꯄꯒꯤ ꯑꯣꯏꯅ ꯃꯐꯝ ꯑꯁꯤꯗ ꯂꯩꯔꯒꯦ ꯍꯥꯏꯗꯨꯅ ꯈꯜꯂꯤ꯫ ꯅꯈꯣꯏꯅ ꯑꯩꯕꯨ ꯑꯁꯨꯛ ꯆꯦꯛꯁꯤꯟ ꯌꯦꯡꯁꯤꯟꯕꯤꯔꯛꯄꯁꯤꯒꯤꯗꯃꯛꯇꯤ ꯑꯩꯅ ꯅꯈꯣꯏꯕꯨ ꯊꯥꯒꯠꯄ ꯐꯣꯡꯗꯣꯛꯆꯔꯤ꯫ ꯑꯩꯅ ꯍꯦꯛ ꯄꯣꯛꯆꯕ ꯏꯆꯥꯗꯨꯗꯒꯤ ꯅꯈꯣꯏꯅ ꯑꯩꯕꯨ ꯌꯦꯡꯁꯤꯟꯕꯤꯕ, ꯂꯨꯅ ꯇꯧꯕꯤꯕꯅ ꯌꯥꯝꯅ ꯍꯦꯜꯂꯤ꯫ ꯑꯩꯒꯤꯗꯃꯛ ꯆꯥꯎꯅ ꯂꯩꯔꯤꯕ ꯌꯨꯝ ꯏꯪꯈꯣꯜ ꯑꯗꯣ ꯅꯈꯣꯏ ꯅꯆꯤꯜ ꯅꯅꯥꯎ ꯑꯅꯤꯒꯤ ꯃꯐꯝꯗ ꯑꯩꯅ ꯍꯧꯖꯤꯛ ꯈꯨꯠꯁꯤꯟꯅꯔꯕꯅꯤ꯫ ꯑꯩꯒꯤ ꯂꯦꯝꯍꯧꯔꯤꯕ ꯄꯨꯟꯁꯤ ꯃꯇꯦꯛ ꯑꯁꯤ ꯑꯩꯒꯤ ꯏꯆꯥ ꯑꯣꯏꯔꯤꯕ ꯇꯣꯂꯦꯟꯒꯤ ꯃꯌꯨꯝ ꯑꯁꯤꯗ ꯑꯗꯨꯃꯛ ꯂꯣꯝꯂꯒꯦ ꯈꯜꯂꯤꯗꯣ꯫" ꯆꯥꯎꯍꯜ ꯑꯃꯗꯤ ꯃꯅꯤ ꯃꯇꯨꯝ ꯑꯗꯨ ꯉꯛꯅ ꯌꯦꯡꯅꯩ꯫ ꯑꯗꯨꯒ ꯉꯥꯏꯍꯥꯛꯀꯤ ꯃꯇꯨꯡ, "ꯃꯥꯃ, ꯃꯥꯃꯒꯤ ꯋꯥꯈꯜꯅꯕꯨ ꯑꯗꯨ ꯌꯧꯕꯤꯔꯕꯗꯤ, ꯑꯗꯨꯗꯤ ꯏꯆꯤꯜ ꯏꯅꯥꯎ ꯍꯟꯈ꯭ꯔꯒꯦ꯫ ꯃꯇꯝꯁꯨ ꯊꯦꯡꯖꯤꯜꯂꯛꯂꯤ꯫ ꯃꯥꯃ ꯄꯨꯟꯁꯤ ꯅꯨꯡꯁꯥꯡꯅ ꯃꯐꯝ ꯑꯁꯤꯗ ꯂꯩꯕꯤꯌꯨꯀꯣ꯫ ꯆꯍꯤ ꯑꯣꯜꯂꯛꯄꯗ ꯐꯧꯗꯝ ꯁꯦꯟ ꯇꯝꯕ ꯑꯗꯨꯃꯛ ꯂꯥꯛꯄꯗ ꯃꯥꯃꯒꯤ ꯏꯅꯥꯛꯇꯁꯨ ꯏꯆꯤꯜ ꯏꯅꯥꯎ ꯆꯪꯖꯔꯛꯀꯦ꯫ ꯑꯗꯨꯗꯤ ꯃꯥꯃ, ꯑꯩꯈꯣꯏ ꯌꯧꯔꯒꯦ꯫" ꯂꯥꯛꯂꯤꯕ ꯃꯈꯣꯏ ꯑꯍꯨꯝ ꯑꯗꯨ ꯊꯣꯡꯒꯥꯜꯂꯣꯝꯗ ꯊꯣꯛꯈꯤꯒꯦ ꯍꯥꯏꯗꯨꯅ ꯇꯧꯏ꯫ ꯑꯃꯥꯏꯕ ꯁꯅꯥꯖꯥꯎꯕꯅ, "ꯏꯕꯨꯡꯉꯣ, ꯏꯕꯨꯡꯉꯣ ꯆꯥꯎꯍꯜ, ꯃꯅꯤ ꯃꯇꯨꯝ, ꯅꯈꯣꯏ ꯑꯃꯨꯛꯇ ꯉꯥꯏꯈꯣ꯫ ꯂꯣꯏꯅꯕꯤꯔꯛꯂꯤꯕ ꯑꯍꯜ, ꯅꯍꯥꯛꯁꯨ ꯉꯥꯏꯕꯤꯌꯨ꯫ ꯈꯨꯜ ꯑꯅꯤꯁꯤꯒꯤ ꯂꯣꯟꯅꯕꯗ ꯂꯧꯕꯨꯛ ꯂꯝꯍꯥꯡ ꯑꯣꯏꯅ ꯆꯥꯎꯅ ꯂꯩꯔꯤꯕꯁꯤ, ꯃꯐꯝ ꯑꯁꯤꯗ ꯌꯥꯝꯅ ꯃꯇꯤꯛ ꯃꯌꯥꯏ ꯀꯜꯂꯕ, ꯂꯛꯅꯔꯨꯕ ꯁꯤꯡꯅꯔꯨꯕ ꯌꯥꯗꯕ ꯂꯥꯏ ꯐꯠꯇꯕ ꯑꯃ ꯁꯥꯐꯣꯡꯂꯕꯅꯤ꯫ ꯉꯁꯤ ꯉꯔꯥꯡꯇ ꯃꯉꯥꯏꯔꯤ ꯑꯩꯈꯣꯏꯒꯤ ꯈꯨꯜ ꯑꯁꯤꯗꯒꯤ ꯃꯤꯑꯣꯏ ꯀꯌꯥꯁꯨ ꯑꯁꯤꯕꯒꯤ ꯈꯌꯥꯗ ꯇꯥꯈꯤꯕ꯫ ꯃꯔꯝ ꯑꯗꯨꯅ ꯅꯈꯣꯏ ꯍꯌꯦꯡ ꯑꯌꯨꯛ ꯌꯦꯟꯗꯥ ꯑꯉꯟꯕꯗ ꯑꯣꯏꯅ ꯍꯟꯈ꯭ꯔꯣ꯫ ꯁꯒꯣꯜ ꯒꯥꯔꯤꯁꯨ ꯌꯥꯎꯔꯤꯕꯁꯤꯕꯨ ꯍꯧꯖꯤꯛ ꯑꯃꯝ ꯑꯊꯦꯡꯗ ꯍꯟꯕ ꯍꯥꯏꯕꯁꯤ ꯈꯨꯗꯣꯡꯊꯤꯕ ꯑꯃꯗꯤ ꯑꯣꯏꯒꯅꯤꯅꯦ ꯏꯕꯨꯡꯉꯣ꯫ ꯆꯥꯎꯍꯜ ꯑꯃꯗꯤ ꯃꯅꯤ ꯃꯇꯨꯝ ꯑꯗꯨ ꯁꯅꯥꯖꯥꯎꯕꯅ ꯍꯥꯏꯔꯤꯕꯗꯨ ꯌꯥꯔꯕꯅꯤ꯫ ꯑꯗꯨꯕꯨ ꯃꯈꯣꯏꯒ ꯂꯣꯏꯅꯔꯛꯂꯤꯕ ꯌꯨꯝꯕꯨ ꯑꯣꯏꯔꯤꯕ ꯑꯍꯜ ꯑꯗꯨꯅ ꯌꯥꯗꯦ, ꯍꯧꯖꯤꯛꯃꯛ ꯍꯟꯗ꯭ꯔꯕꯗꯤ ꯃꯌꯨꯝꯗ ꯃꯤ ꯀꯌꯥ ꯊꯣꯏꯅ ꯂꯩꯕ ꯅꯠꯇꯦ, ꯃꯇꯝꯅꯒ ꯐꯠꯇꯕꯅꯤ, ꯀꯩꯁꯨ ꯊꯣꯏꯗꯣꯛꯄ ꯇꯧꯔꯣꯏ, ꯃꯈꯣꯏ ꯑꯍꯨꯝ ꯁꯨꯔꯤꯕꯁꯤ ꯍꯥꯏꯗꯨꯅ ꯅꯝꯐꯨꯗ ꯌꯥꯔꯝꯗꯦ꯫ ꯑꯃꯥꯏꯕ ꯁꯅꯥꯖꯥꯎꯕꯅ ꯐꯅ ꯈꯥꯝꯂꯕꯁꯨ ꯆꯥꯎꯍꯜ ꯑꯃꯗꯤ ꯃꯅꯤ ꯃꯇꯨꯝ ꯑꯗꯨ ꯆꯠꯅꯤꯡꯗ꯭ꯔꯕꯁꯨ ꯎꯄꯥꯏ ꯂꯩꯔꯝꯗꯦ꯫ ꯃꯈꯣꯏꯅ ꯐꯧꯗꯝꯁꯦꯟ ꯇꯝꯂꯤꯕ ꯃꯤꯑꯣꯏ ꯑꯗꯨꯅ ꯍꯥꯏꯔꯕꯅꯤꯅ ꯆꯥꯎꯍꯜꯅ, "ꯃꯥꯃ, ꯑꯩꯈꯣꯏ ꯀꯔꯤꯁꯨ ꯊꯣꯏꯗꯣꯛꯄꯗꯤ ꯇꯧꯔꯣꯏꯗ꯫ ꯑꯁꯪꯕ ꯃꯩꯁꯨ ꯌꯥꯎꯔꯛꯂꯤ ꯃꯥꯃ꯫ ꯑꯃꯝ ꯑꯊꯦꯡꯗ ꯍꯟꯕ ꯁꯣꯏꯗ꯭ꯔꯤ ꯍꯥꯏꯗꯨꯅ ꯂꯥꯔꯇꯦꯟ ꯊꯥꯎꯃꯩ ꯑꯃꯁꯨ ꯄꯨꯔꯒ ꯂꯥꯛꯂꯤꯕꯅꯤ꯫ ꯍꯟꯖꯔꯒꯦ ꯃꯥꯃ, ꯑꯗꯨꯗꯤ ꯍꯌꯦꯡ ꯑꯌꯨꯛ ꯃꯝꯂꯤꯉꯩ ꯃꯇꯝꯗ ꯏꯈꯨꯜ ꯇꯝꯈ꯭ꯔꯒꯗꯕꯅꯤ꯫" ꯄꯔꯞ ꯄꯔꯞ ꯊꯣꯛꯈ꯭ꯔꯦ꯫ ꯁꯒꯣꯜ ꯒꯥꯔꯤ ꯑꯗꯨ ꯊꯧ ꯌꯥꯏꯈꯨꯜ ꯇꯝꯅ ꯄꯥꯡꯈꯤꯔꯝꯃꯤ꯫ ꯁꯅꯥꯖꯥꯎꯕꯗꯤ ꯃꯆꯤꯜꯗ ꯁꯣꯏꯕꯤ ꯉꯝꯕꯤꯗꯕ ꯍꯥꯏꯗꯨꯅ ꯁꯣꯜꯂꯒ ꯂꯩꯍꯧꯏ꯫ ꯇꯣꯂꯦꯟꯁꯨ ꯃꯈꯣꯏꯅ ꯆꯠꯈ꯭ꯔꯤꯕꯁꯤ ꯀꯔꯤꯒꯨꯝꯕ ꯊꯧꯗꯣꯛ ꯑꯃꯗꯤ ꯊꯣꯛꯂꯒꯅꯤ ꯍꯥꯏꯕꯁꯤ ꯆꯤꯡꯅꯖꯔꯒ ꯂꯩꯍꯧꯏ꯫